ꯐꯤꯕꯝ ꯃꯦꯟꯈꯠꯅꯅꯕ ꯁꯦꯟꯇꯔꯗ ꯂꯨꯄꯥ ꯀ꯭ꯔꯣꯔ 3,000 ꯂꯣꯝꯒꯤ ꯁꯦꯟꯐꯝ ꯊꯥꯍꯧꯁꯤ ꯍꯥꯏꯅ ꯑꯣꯀ꯭ꯔꯝ ꯁꯨꯔꯖꯀꯨꯃꯥꯔꯅ ꯐꯣꯡꯗꯣꯛꯈ꯭ꯔꯦ꯫ ꯃꯣꯔꯦꯗ ꯂꯩꯕ KLPꯗ ꯑꯉꯥꯡ ꯌꯥꯎꯅ ꯃ꯭ꯌꯥꯟꯃꯥꯔꯤꯁ 38 ꯆꯪꯖꯐꯝ ꯂꯧꯔꯤ꯫ ꯒꯨꯗ ꯃꯣꯔꯅꯤꯡ ꯃꯅꯤꯄꯨꯔ꯫ ꯃꯤꯠꯌꯦꯡ ꯇꯥꯕꯤꯔꯤꯕ ꯄꯨꯝꯅꯃꯛꯄꯨ ꯃꯀꯛ ꯃꯌꯨꯝ ꯇꯖꯤꯗꯥꯅ ꯇꯔꯥꯝꯅ ꯑꯣꯛꯆꯔꯤ꯫ ꯍꯧꯖꯤꯛ ꯅꯍꯥꯔꯣꯜ ꯊꯧꯗꯥꯡ ꯄꯥꯎꯆꯦꯒꯤ ꯄꯥꯎꯁꯤꯡ ꯁꯟꯗꯣꯛꯅ ꯄꯤꯖꯔꯤ꯫ ꯆꯠꯂꯤꯕ ꯊꯥ ꯑꯁꯤꯗ ꯃꯅꯤꯄꯨꯔꯗ ꯈꯪꯍꯧꯗꯅ ꯍꯨꯏꯅ ꯆꯤꯛꯄꯗꯒꯤ ꯃꯤꯑꯣꯏ ꯃꯔꯤ ꯂꯩꯈꯤꯗ꯭ꯔꯦ꯫ ꯌꯨꯝꯗ ꯂꯣꯏꯅꯔꯤꯕ ꯁꯥꯁꯤꯡ ꯑꯦꯟꯇꯤ ꯔꯦꯕꯤꯁ ꯚꯦꯛꯁꯤꯟ ꯄꯥꯛ ꯁꯟꯅ ꯀꯥꯞꯊꯣꯛꯅꯔꯛꯂꯦ꯫ ꯁ꯭ꯇꯦꯠ ꯑꯁꯤꯗ ꯔꯦꯕꯤꯁ ꯄꯥꯛ ꯁꯟꯅ ꯁꯟꯗꯣꯔꯛꯄꯒꯤ ꯈꯨꯗꯝ ꯐꯪꯂꯦ꯫ ꯃꯥꯔꯆ ꯊꯥ ꯑꯁꯤ ꯊꯈꯥꯏ ꯐꯥꯎꯕꯒꯤ ꯃꯅꯨꯡꯗ ꯍꯨꯏꯅ ꯆꯤꯛꯄꯗꯒꯤ ꯔꯦꯕꯤꯁ ꯑꯦꯟꯁꯦꯐꯦꯂꯥꯏꯇꯤꯁꯅ ꯅꯥꯗꯨꯅ ꯂꯩꯈꯤꯗꯕ ꯃꯤꯑꯣꯏ ꯃꯔꯤ ꯁꯨꯔꯦ ꯍꯥꯏꯔꯤ꯫ ꯑꯃꯔꯣꯝꯗ, ꯗꯤꯁꯇ꯭ꯔꯤꯛ ꯚꯦꯇꯔꯅꯔꯤ ꯑꯣꯐꯤꯁ ꯊꯧꯕꯥꯜꯒꯤ ꯖꯣꯏꯟꯠ ꯗꯤꯔꯦꯛꯇꯔꯒꯤ ꯃꯤꯠꯌꯦꯡ ꯃꯈꯥꯗ ꯋꯥꯡꯖꯤꯡ ꯍꯣꯗꯥꯝꯕ ꯚꯦꯇꯔꯅꯔꯤ ꯗꯤꯁꯄꯦꯟꯁꯔꯤꯒꯤ ꯁ꯭ꯇꯥꯐꯁꯤꯡꯅ ꯄꯥꯏꯑꯣꯅꯤꯌꯔ ꯀ꯭ꯂꯕ ꯋꯥꯡꯖꯤꯡ ꯍꯣꯗꯥꯝꯕ ꯃꯅꯤꯡ ꯂꯩꯀꯥꯏꯗꯒꯤ ꯊꯧꯃꯤꯁꯤꯡꯒ ꯈꯨꯠꯁꯝꯅꯗꯨꯅ ꯗꯤꯁꯄꯦꯟꯁꯔꯤ ꯑꯁꯤꯅ ꯀꯣꯟꯕ ꯃꯐꯝꯁꯤꯡꯗ ꯂꯩꯔꯤꯕ ꯌꯨꯝꯗ ꯌꯣꯛꯄ ꯍꯨꯏ ꯑꯃꯗꯤ ꯍꯧꯗꯣꯡꯁꯤꯡ ꯂꯦꯝꯅ ꯑꯦꯟꯇꯤ ꯔꯦꯕꯤꯁ ꯚꯦꯛꯁꯤꯟ ꯄꯥꯛꯇꯛꯅꯅ ꯀꯥꯞꯊꯣꯛꯈ꯭ꯔꯦ꯫ ꯊꯥꯖꯕ ꯌꯥꯕ ꯄꯥꯎꯒꯤ ꯂꯤꯈꯨꯟ ꯑꯃꯒꯤ ꯃꯇꯨꯡ ꯏꯟꯅ, ꯆꯍꯤ ꯑꯁꯤꯗ ꯐꯦꯕ꯭ꯔꯨꯋꯥꯔꯤꯗ ꯏꯝꯐꯥꯜ ꯋꯦꯁ ꯗꯤꯁꯇ꯭ꯔꯤꯛꯀꯤ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯍꯥꯎꯔꯪ ꯁꯥꯕꯜꯗꯒꯤ M ꯕꯣꯕꯣꯏ, 55 ꯀꯧꯕ ꯃꯤꯑꯣꯏ ꯑꯃ ꯍꯨꯏꯅ ꯆꯤꯛꯄꯗꯒꯤ ꯔꯤꯝꯁꯀꯤ ꯑꯥꯏꯁꯣꯂꯦꯁꯟ ꯗꯤꯄꯥꯔꯠꯃꯦꯟꯠꯇ ꯂꯥꯏꯀꯟꯅꯕ ꯉꯝꯗꯅ ꯂꯩꯈꯤꯗ꯭ꯔꯦ꯫ ꯅꯨꯃꯤꯠ ꯑꯁꯤꯃꯛꯀꯤ ꯅꯨꯡꯊꯤꯜ ꯄꯨꯡ 3:30ꯔꯣꯝ ꯇꯥꯕꯗ ꯀꯛꯆꯤꯡ ꯗꯤꯁꯇ꯭ꯔꯤꯛꯀꯤ ꯁꯨꯒꯅꯨꯗꯒꯤ ꯂꯥꯏꯁ꯭ꯔꯝ ꯔꯤꯚꯦꯟꯁ, 35, ꯄꯣꯛꯄ L ꯁꯅꯥꯖꯥꯎꯕ ꯀꯧꯕ ꯑꯃꯁꯨ ꯍꯨꯏꯅ ꯆꯤꯛꯄꯗꯒꯤ ꯔꯤꯝꯁꯀꯤ ꯑꯥꯏꯁꯣꯂꯦꯁꯟ ꯋꯥꯔꯗꯇ ꯂꯥꯏꯀꯟꯅꯕ ꯄꯨꯈꯠꯂꯛꯈꯤ꯫ ꯃꯍꯥꯛ ꯅꯨꯃꯤꯠ ꯑꯗꯨꯃꯛꯀꯤ ꯅꯨꯃꯤꯗꯥꯡ ꯄꯨꯡ 8ꯒ ꯃꯤꯅꯤꯠ 40ꯔꯣꯝ ꯇꯥꯕꯗ ꯂꯥꯏꯀꯟꯅꯕ ꯉꯝꯗꯅ ꯂꯩꯈꯤꯗꯦ꯫ ꯆꯍꯤ ꯑꯁꯤꯒꯤ ꯖꯅꯨꯋꯥꯔꯤ 24ꯗ ꯃꯁꯥꯒꯤ ꯍꯨꯏꯅ ꯆꯤꯛꯄꯗꯒꯤ ꯔꯤꯝꯁꯀꯤ ꯑꯥꯏꯁꯣꯂꯦꯁꯟ ꯗꯤꯄꯥꯔꯠꯃꯦꯟꯠꯇ ꯂꯥꯏꯀꯟꯅꯔꯛꯈꯤꯕ ꯃꯤꯑꯣꯏ ꯑꯃꯁꯨ ꯊꯥ ꯑꯁꯤꯒꯤ 17ꯇ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨꯒꯤ ꯃꯃꯤꯡ ꯈꯨꯃꯟꯊꯝ ꯇꯣꯂꯉꯧ, 63, ꯂꯩꯐꯝ ꯅꯥꯆꯧ ꯋꯥꯔꯗ ꯅꯝꯕꯔ 2, ꯕꯤꯁꯅꯨꯄꯨꯔ ꯗꯤꯁꯇ꯭ꯔꯤꯛꯇꯒꯤꯅꯤ꯫ ꯃꯍꯥꯛ ꯔꯤꯝꯁꯀꯤ ꯑꯥꯏꯁꯣꯂꯦꯁꯟ ꯋꯥꯔꯗ ꯃꯥꯔꯆ 13ꯗꯒꯤ ꯑꯦꯗꯃꯤꯠ ꯇꯧꯔꯒ ꯂꯩꯔꯛꯂꯕ ꯃꯇꯨꯡ ꯑꯥꯏꯁꯣꯂꯦꯁꯟ ꯋꯥꯔꯗꯀꯤ ꯗꯣꯛꯇꯔꯅ ꯀꯟꯕ ꯉꯝꯒꯅꯤ ꯍꯥꯏꯕꯒꯤ ꯊꯥꯖꯕ ꯂꯩꯇ꯭ꯔꯦ ꯍꯥꯏꯅ ꯐꯣꯡꯗꯣꯔꯛꯄꯗꯒꯤ ꯃꯥꯔꯆ 17ꯀꯤ ꯑꯌꯨꯛ ꯄꯨꯡ 10:30ꯔꯣꯝ ꯇꯥꯕꯗ ꯅꯥꯆꯧꯗ ꯂꯩꯕ ꯃꯌꯨꯝꯗ ꯄꯨꯊꯔꯛꯄꯗ ꯊꯣꯡꯒꯥꯜ ꯌꯧꯔꯝꯗꯥꯏꯗ ꯂꯩꯈꯤꯗ꯭ꯔꯦ ꯍꯥꯏꯔꯤ꯫ ꯑꯃꯔꯣꯝꯗ, ꯈꯥꯉꯕꯣꯛꯇꯒꯤ S Kiran ꯀꯨꯃꯥꯔꯒꯤ ꯏꯃꯨꯡ ꯃꯅꯨꯡꯒꯤ ꯐꯣꯡꯗꯣꯔꯛꯄꯒꯤ ꯃꯇꯨꯡ ꯏꯟꯅ, ꯃꯃꯥꯡ ꯊꯥ ꯐꯦꯕ꯭ꯔꯨꯋꯥꯔꯤꯒꯤ ꯑꯍꯥꯟꯕ ꯆꯌꯣꯜꯗ ꯈꯥꯉꯕꯣꯛ ꯄꯥꯔꯠ 3ꯗ ꯂꯥꯏꯄꯠ ꯂꯩꯀꯥꯏ ꯍꯨꯏ ꯑꯉꯥꯎꯕ ꯑꯃꯅ ꯆꯤꯛꯄꯗꯒꯤ ꯍꯨꯏꯅ ꯆꯤꯛꯈꯤꯕ ꯃꯇꯨꯡ ꯑꯦꯟꯇꯤ ꯔꯦꯕꯤꯁ ꯚꯦꯛꯁꯤꯟ ꯀꯥꯞꯊꯣꯛꯈꯤꯗꯦ ꯍꯥꯏꯔꯤ꯫ ꯊꯥ ꯑꯁꯤꯒꯤ 13ꯗ ꯂꯩꯈꯤꯗ꯭ꯔꯕ S Kiran Kumar ꯊꯕꯥꯛ ꯃꯅꯨꯡꯗ ꯐꯨꯟꯒꯠꯂꯛꯄ, ꯅꯨꯡꯁꯤꯠꯇ ꯆꯠꯄ ꯌꯥꯔꯛꯇꯕ, ꯏꯁꯤꯡ ꯈꯧꯔꯥꯡꯗꯨꯅ ꯊꯛꯀꯦ ꯇꯧꯕꯗ ꯈꯥꯡꯕ, ꯆꯣꯔꯣꯜꯅꯆꯤꯡꯕ ꯂꯣꯜꯂꯛꯄꯗꯒꯤ ꯔꯤꯝꯁꯇ ꯄꯨꯈꯠꯈꯤ ꯍꯥꯏꯔꯤ꯫ ꯔꯤꯝꯁ ꯑꯥꯏꯁꯣꯂꯦꯁꯟ ꯋꯥꯔꯗꯀꯤ ꯁ꯭ꯇꯥꯐꯁꯤꯡꯅ ꯐꯣꯡꯗꯣꯔꯛꯄꯒꯤ ꯃꯇꯨꯡ ꯏꯟꯅ, ꯔꯦꯕꯤꯗ ꯏꯟꯁꯦꯐꯦꯂꯥꯏꯇꯤꯁꯀ ꯃꯔꯤ ꯂꯩꯅꯅ ꯄꯨꯈꯠꯂꯛꯄ ꯄꯦꯁꯦꯟ ꯑꯃꯠꯇ ꯍꯤꯡꯈꯤꯕ ꯌꯥꯎꯗ꯭ꯔꯤ꯫ ꯌꯥꯝꯗ꯭ꯔꯕꯗ ꯆꯌꯣꯜ ꯑꯃꯒꯤ ꯃꯅꯨꯡꯗ ꯂꯩꯈꯤꯗꯕ ꯉꯥꯛꯇꯅꯤ ꯍꯥꯏꯔꯤ꯫ ꯆꯨꯔꯥꯆꯥꯟꯄꯨꯔꯒꯤ ITLFꯀꯤ ꯑꯣꯐꯤꯁ ꯊꯨꯒꯥꯏꯔꯝꯕꯗ ꯅꯠꯇꯅ ꯊꯧꯃꯤ ꯑꯅꯤꯁꯨ ꯇꯝꯊꯤꯅ ꯐꯨꯔꯝꯂꯦ꯫ ꯆꯨꯔꯥꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯂꯩꯕ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯀꯤ ꯍꯦꯗ ꯑꯣꯐꯤꯁ ꯉꯔꯥꯡ ꯅꯨꯃꯤꯗꯥꯡ ꯁꯛꯈꯪꯗꯕ ꯈꯔꯅ ꯊꯨꯒꯥꯏꯔꯝꯂꯦ꯫ ꯑꯣꯐꯤꯁ ꯑꯁꯤꯗ ꯃꯊꯧ ꯇꯧꯕ ꯃꯤꯑꯣꯏ ꯑꯅꯤ ꯇꯝꯊꯤꯅ ꯐꯨꯕꯗꯒꯤ ꯍꯣꯁꯄꯤꯇꯥꯜꯗ ꯂꯥꯏꯀꯠꯅꯈ꯭ꯔꯦ꯫ ꯄ꯭ꯔꯦꯁꯅ ꯐꯪꯕ ꯄꯥꯎꯒꯤ ꯃꯇꯨꯡ ꯏꯟꯅ, ꯆꯨꯔꯥꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯂꯩꯔꯤꯕ ITLFꯀꯤ ꯑꯣꯐꯤꯁ ꯑꯁꯤꯗ ꯃꯁꯤꯡ ꯌꯥꯝꯂꯕ ꯃꯤꯑꯣꯏ ꯀꯌꯥ ꯑꯃ ꯂꯥꯛꯇꯨꯅ ꯑꯣꯐꯤꯁ ꯑꯗꯨ ꯀꯥ ꯃꯅꯨꯡꯁꯤꯡꯗ ꯆꯪꯗꯨꯅ ꯆꯧꯀ꯭ꯔꯤ, ꯇꯦꯕꯜ ꯑꯃꯗꯤ ꯑꯣꯐꯤꯁꯀꯤ ꯆꯦ ꯆꯥꯡꯁꯤꯡ ꯑꯗꯨꯕꯨ ꯆꯩꯈꯥꯏꯗꯨꯅ ꯊꯨꯒꯥꯏꯔꯝꯈꯤꯕꯅꯤ꯫ ꯑꯣꯐꯤꯁ ꯑꯗꯨꯗ ꯂꯩꯔꯝꯕ ꯃꯀꯣꯛ ꯊꯣꯡꯕ ꯑꯣꯐꯤꯁꯤꯌꯦꯜꯁꯤꯡꯁꯨ ꯃꯐꯝ ꯑꯗꯨ ꯊꯥꯗꯣꯛꯇꯨꯅ ꯈꯣꯡꯂꯩ ꯊꯨꯅ ꯆꯦꯟꯈꯤ꯫ ꯄꯟꯕ ꯌꯥꯔꯤꯕꯗꯤ, ꯆꯨꯔꯥꯆꯥꯟꯄꯨꯔ ꯗꯤꯁꯇ꯭ꯔꯤꯛ ꯑꯃꯁꯨꯡ ꯃꯁꯤꯒ ꯊꯪꯅꯔꯤꯕ ꯇꯣꯉꯥꯟ ꯇꯣꯉꯥꯟꯕ ꯗꯤꯁꯇ꯭ꯔꯤꯛꯁꯤꯡꯗ ꯃꯊꯧ ꯇꯧꯔꯝꯕ ꯚꯤꯂꯦꯖ ꯚꯣꯂꯨꯟꯇꯤꯌꯔ ꯐꯣꯔꯁꯀꯤ ꯇꯤꯝ ꯑꯃꯅ ꯃꯃꯥꯡꯗ ꯃꯈꯣꯏꯒꯤ ꯕꯪꯀꯔꯁꯤꯡ ꯊꯥꯗꯣꯛꯇꯨꯅ ꯃꯌꯨꯝꯗ ꯍꯜꯂꯒꯅꯤ ꯐꯣꯡꯗꯣꯛꯈꯤꯕ ꯂꯩꯈ꯭ꯔꯦ꯫ ꯃꯗꯨꯗ ꯀꯨꯀꯤ ꯚꯣꯂꯨꯟꯇꯤꯌꯔꯁꯤꯡ ꯑꯗꯨꯅ ꯆꯨꯔꯥꯆꯥꯟꯄꯨꯔ ꯗꯤꯁꯇ꯭ꯔꯤꯛꯇ ꯂꯩꯔꯤꯕ CSOꯁꯤꯡ ꯃꯌꯨꯝ ꯃꯅꯨꯡꯗ ꯅꯨꯡꯉꯥꯏꯅ ꯂꯩꯕꯇ ꯅꯠꯇꯅ ꯋꯥ ꯆꯥꯎꯅ ꯆꯥꯎꯅ ꯉꯥꯡꯗꯨꯅ ꯂꯩꯔꯦ ꯍꯥꯏꯕ ꯄꯦꯟꯗꯕ ꯋꯥꯐꯝ ꯐꯣꯡꯗꯣꯛꯈꯤꯕ ꯂꯩꯈ꯭ꯔꯦ꯫ ꯃꯈꯣꯏ ꯃꯁꯦꯜꯒꯤ ꯃꯔꯛꯇ ꯕꯪꯀꯔꯗ ꯂꯩꯔꯤꯕ ꯚꯤꯂꯦꯖ ꯚꯣꯂꯨꯟꯇꯤꯌꯔ ꯐꯣꯔꯁꯁꯤꯡꯒꯤ ꯑꯋꯥꯠ ꯑꯄꯥꯁꯤꯡ CSOꯁꯤꯡꯅ ꯌꯦꯡꯁꯤꯟꯗ꯭ꯔꯒꯗꯤ ꯃꯈꯥ ꯇꯥꯅ ꯕꯪꯀꯔ ꯊꯥꯗꯣꯛꯇꯨꯅ ꯆꯠꯂꯒꯅꯤ ꯍꯥꯏꯅ ꯃꯃꯥꯡꯊꯛꯇ ꯆꯦꯛꯁꯤꯟ ꯋꯥꯔꯣꯜ ꯊꯝꯈꯤꯕꯅꯤ꯫ ꯆꯦꯛꯁꯤꯜ ꯋꯥꯔꯣꯜ ꯑꯗꯨꯒꯤ ꯃꯈꯥ ꯇꯥꯔꯛꯄꯗ ꯚꯤꯂꯦꯖ ꯚꯣꯂꯨꯟꯇꯤꯌꯔ ꯈꯔꯅ ꯈꯣꯏꯁꯥꯎꯅꯔꯛꯄꯗꯒꯤ ITLFꯀꯤ ꯑꯣꯐꯤꯁ ꯑꯗꯨ ꯊꯨꯒꯥꯏꯕ ꯑꯣꯏꯔꯝꯒꯗ꯭ꯔꯥ ꯍꯥꯏꯅ ꯆꯤꯡꯅꯔꯤ꯫ ꯅꯥꯀꯜ ꯑꯃꯔꯣꯝꯗ ꯗꯤꯁꯇ꯭ꯔꯤꯛ ꯑꯁꯤꯃꯛꯇ ꯄꯥꯏꯇꯦ ꯑꯃꯁꯨꯡ ꯖꯣ ꯐꯨꯔꯨꯞ ꯑꯅꯤꯒꯤ ꯃꯔꯛꯇ ꯌꯥꯅꯔꯛꯇꯕꯗꯒꯤ ꯑꯣꯐꯤꯁ ꯑꯗꯨ ꯊꯨꯒꯥꯏꯕ ꯑꯣꯏꯔꯝꯒꯗ꯭ꯔꯥ ꯍꯥꯏꯕꯗꯨ ꯂꯩꯔꯤ꯫ ꯇꯧꯕꯇꯕꯨ ꯑꯣꯐꯤꯁ ꯑꯗꯨ ꯊꯨꯒꯥꯏꯔꯕ ꯃꯇꯨꯡ ꯃꯤ ꯁꯣꯛꯄ ꯑꯃꯁꯨꯡ ꯃꯈꯥ ꯇꯥꯅ ꯄꯥꯝꯗꯕ ꯊꯧꯗꯣꯛ ꯊꯣꯛꯄꯒꯤ ꯄꯥꯎꯗꯤ ꯍꯧꯖꯤꯛ ꯐꯥꯎꯕꯒꯤ ꯑꯣꯏꯅ ꯂꯩꯇ꯭ꯔꯤ꯫ ꯇꯧꯕꯇꯕꯨ ꯗꯤꯁꯇ꯭ꯔꯤꯛ ꯑꯁꯤꯗ ꯉꯁꯤ ꯄꯥꯝꯗꯕ ꯊꯧꯗꯣꯛ ꯊꯣꯛꯇꯅꯕꯒꯤꯗꯃꯛ CRPF, RAF ꯑꯃꯁꯨꯡ ꯃꯅꯤꯄꯨꯔ ꯄꯨꯂꯤꯁꯀꯤ ꯑꯄꯨꯟꯕ ꯇꯤꯝꯅ ꯍꯤꯡꯁꯥ ꯊꯣꯛꯂꯛꯄ ꯌꯥꯏ ꯍꯥꯏꯅ ꯆꯤꯡꯅꯕ ꯃꯐꯝꯁꯤꯡꯗ ꯆꯦꯛꯁꯤꯟꯅ ꯉꯥꯛ ꯁꯦꯟꯕꯒꯤ ꯊꯕꯛ ꯆꯠꯊꯈ꯭ꯔꯦ ꯍꯥꯏꯔꯤ꯫ ꯑꯃꯔꯣꯝꯗ ITLFꯀꯤ ꯃꯥꯏꯀꯩꯗꯒꯤ ꯅꯣꯡꯃꯥꯏꯖꯤꯡ ꯅꯨꯃꯤꯠꯀꯤ ꯅꯨꯃꯤꯗꯥꯡꯗ ꯂꯨꯞ ꯑꯁꯤꯒꯤ ꯑꯣꯐꯤꯁꯇ ꯑꯀꯥꯏ ꯑꯇꯣꯏ ꯊꯣꯛꯍꯜꯂꯝꯕ ꯑꯗꯨ ꯑꯀꯟꯕ ꯃꯑꯣꯡꯗ ꯀꯟꯗꯦꯝ ꯇꯧꯔꯛꯂꯤ꯫ ꯊꯧꯗꯣꯛ ꯑꯁꯤꯅ ꯄꯥꯏꯇꯦ ꯑꯃꯁꯨꯡ ꯖꯣꯃꯤ ꯑꯅꯤꯒꯤ ꯃꯔꯛꯇ ꯌꯥꯅꯗꯕ ꯂꯩꯕꯗꯨ ꯃꯄꯥꯟ ꯊꯣꯔꯛꯄꯅꯤ ꯍꯥꯏꯅ ꯂꯧꯏ꯫ ITLFꯀꯤ ꯃꯥꯏꯀꯩꯗꯒꯤ ꯊꯧꯗꯣꯛ ꯑꯀꯟꯕ ꯃꯑꯣꯡꯗ ꯀꯟꯗꯦꯝ ꯇꯧꯕꯒ ꯂꯣꯏꯅꯅ ꯐꯣꯔꯝꯒꯤ ꯋꯥꯉꯥꯡꯂꯣꯏ ꯒꯤꯟꯖꯥ ꯚꯥꯜꯖꯣꯡꯕꯨ ꯗꯤꯐꯥꯏꯂꯦꯟꯗ ꯂꯩꯕ ꯃꯁꯥꯒꯤ ꯃꯌꯨꯝꯗ ꯈꯨꯠꯂꯥꯏ ꯄꯥꯏꯕ ꯀꯥꯡꯕꯨ ꯑꯃꯅ ꯍꯥꯠꯅꯕ ꯊꯧꯔꯥꯡ ꯇꯧꯔꯝꯕ ꯑꯗꯨꯕꯨ ꯑꯀꯟꯕ ꯃꯑꯣꯡꯗ ꯀꯟꯗꯦꯝ ꯇꯧꯏ꯫ ITLFꯅ ꯃꯩꯇꯩ ꯑꯦꯛꯁꯇ꯭ꯔꯤꯃꯤꯁ ꯑꯃꯗꯤ ꯃꯩꯇꯩ ꯁꯔꯀꯥꯔ ꯃꯥꯌꯣꯛꯅꯗꯨꯅ ꯂꯩꯔꯤꯉꯩ ꯑꯁꯤꯒꯨꯝꯕ ꯆꯥꯎꯈꯠꯇꯕ ꯍꯤꯡꯁꯥꯒꯤ ꯊꯧꯗꯣꯛ ꯑꯃ ꯏꯁꯥꯒꯤ ꯀꯥꯡꯂꯨꯞ ꯑꯃꯅꯨꯡꯗ ꯊꯣꯔꯛꯄ ꯍꯥꯏꯕꯁꯤ ꯇꯔꯥꯏꯅ ꯂꯧꯗꯦ꯫ ITLFꯅ ꯑꯁꯤꯒꯨꯝꯕ ꯍꯤꯡꯁꯥꯒꯤ ꯊꯧꯗꯣꯛ ꯑꯁꯤꯗ ꯇꯨꯃꯤꯟꯅ ꯌꯦꯡꯗꯨꯅ ꯂꯩꯊꯣꯛꯂꯣꯏ꯫ ꯊꯧꯗꯣꯛ ꯑꯁꯤꯗ ꯆꯦꯟꯅꯔꯤꯕꯁꯤꯡꯅ ꯑꯊꯨꯕꯗ ꯆꯪꯖꯔꯛꯇꯨꯅ ꯊꯣꯛꯈꯤꯕ ꯊꯧꯗꯣꯛ ꯑꯁꯤꯒꯤ ꯃꯇꯥꯡꯗ ꯌꯥꯅꯕ ꯄꯨꯔꯛꯅꯕ ꯍꯣꯠꯅꯗꯕ ꯇꯥꯔꯒꯗꯤ ꯂꯧꯈꯠꯐꯝ ꯊꯣꯛꯄ ꯈꯣꯡꯊꯥꯡꯁꯤꯡ ꯂꯧꯈꯠꯂꯒꯅꯤ ꯍꯥꯏꯔꯤ꯫ ꯑꯜꯐ꯭ꯔꯦꯗꯀꯤ ꯃꯤꯐꯝ ꯑꯀꯥꯏꯕ ꯊꯣꯛꯍꯜꯂꯝꯂꯦ꯫ ꯂꯥꯛꯀꯗꯧꯔꯤꯕ ꯂꯣꯛ ꯁꯚꯥ ꯃꯤꯈꯜ ꯑꯁꯤꯗ ꯏꯟꯗꯤꯌꯟ ꯅꯦꯁꯅꯦꯜ ꯀꯪꯒ꯭ꯔꯦꯁꯀꯤ ꯃꯤꯔꯦꯞ ꯑꯣꯏꯅꯅꯕ ꯊꯧꯔꯥꯡ ꯇꯧꯔꯤꯕ ꯑꯜꯐ꯭ꯔꯦꯗ ꯀꯦ ꯑꯥꯊꯔꯒꯤ TK ꯋꯨꯗꯂꯦꯟ ꯃꯍꯥꯛꯄꯨ ꯁꯧꯒꯠꯄꯁꯤꯡꯒ ꯃꯤꯐꯝ ꯄꯥꯡꯊꯣꯛꯂꯤꯉꯩꯗ ꯁꯛꯈꯪꯗꯕ ꯃꯤꯑꯣꯏ ꯈꯔꯅ ꯃꯤꯐꯝ ꯄꯥꯡꯊꯣꯛꯂꯤꯕ ꯃꯐꯝ ꯑꯗꯨ ꯅꯛꯅ ꯅꯣꯡꯃꯩ ꯀꯥꯞꯂꯛꯄꯗꯒꯤ ꯃꯤꯐꯝ ꯀꯥꯏꯈ꯭ꯔꯦ꯫ ꯁꯛꯈꯪꯗꯕꯁꯤꯡ ꯑꯗꯨꯅ ꯕ꯭ꯂꯦꯡ ꯐꯥꯌꯔ ꯀꯌꯥꯃꯨꯛ ꯇꯧꯔꯝꯈꯤ꯫ ꯃꯗꯨꯅ ꯃꯔꯝ ꯑꯣꯏꯔꯒ ꯃꯅꯥꯛ ꯅꯛꯄꯗ ꯂꯩꯕ ꯄꯨꯂꯤꯁꯅꯁꯨ ꯍꯟꯗꯨꯅ ꯅꯣꯡꯃꯩ ꯀꯥꯞꯈꯤ꯫ ꯑꯗꯨꯕꯨ ꯊꯧꯗꯣꯛ ꯑꯁꯤꯗ ꯑꯁꯣꯛ ꯑꯄꯟꯗꯤ ꯌꯥꯎꯈꯤꯗꯦ꯫ ꯇꯨꯡꯗ ꯃꯤꯐꯝ ꯑꯗꯨ ꯃꯈꯥ ꯇꯥꯅ ꯑꯃꯨꯛ ꯆꯠꯊꯈꯤ ꯍꯥꯏꯔꯤ꯫ ꯁꯣꯛꯆꯤꯟꯈ꯭ꯔꯕ ꯁꯦꯜ ꯊꯨꯝꯒꯤ ꯐꯤꯕꯝ ꯃꯦꯟꯈꯠꯅꯅꯕ ꯁꯦꯟꯇꯔꯗ ꯂꯨꯄꯥ ꯀ꯭ꯔꯣꯔ 3000 ꯂꯣꯝꯒꯤ ꯁꯦꯟꯐꯝ ꯊꯥꯍꯧꯁꯤ ꯍꯥꯏꯅ ꯑꯣꯀ꯭ꯔꯝ ꯁꯨꯔꯖꯀꯨꯃꯥꯔꯅ ꯐꯣꯡꯗꯣꯛꯈ꯭ꯔꯦ꯫ ꯃꯦ 3ꯗ ꯍꯧꯔꯛꯈꯤꯕ ꯐꯨꯔꯨꯞ ꯑꯅꯤꯒꯤ ꯏꯔꯥꯡ ꯑꯁꯤꯅ ꯃꯔꯝ ꯑꯣꯏꯔꯒ ꯍꯧꯖꯤꯛ ꯃꯅꯤꯄꯨꯔꯒꯤ ꯁꯦꯜ ꯊꯨꯝꯒꯤ ꯐꯤꯕꯝ ꯑꯉꯛꯄ ꯐꯪꯅ ꯁꯣꯛꯆꯤꯟꯈ꯭ꯔꯦ꯫ ꯂꯥꯏꯔꯕ ꯅꯣꯡꯃꯒꯤ ꯁꯨꯔꯒ ꯅꯣꯝꯂꯒ ꯆꯥꯖꯔꯤꯕ ꯈꯝꯊꯦꯡꯅ ꯋꯥꯍꯜꯂꯦ꯫ ꯁꯣꯛꯆꯤꯟꯈ꯭ꯔꯕ ꯁꯦꯜ ꯊꯨꯝꯒꯤ ꯐꯤꯕꯝ ꯑꯁꯤ ꯃꯦꯟꯈꯠꯅꯅꯕ ꯑꯩꯈꯣꯏ ꯄꯨꯟꯅ ꯁꯦꯟꯇꯔꯗ ꯂꯨꯄꯥ ꯀ꯭ꯔꯣꯔ 3000 ꯂꯣꯝꯒꯤ ꯁꯦꯟꯐꯝ ꯊꯥꯍꯧꯁꯤ ꯍꯥꯏꯅ ꯈꯥꯉꯕꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Okram ꯁꯨꯔꯖꯀꯨꯃꯥꯔꯅ ꯃꯅꯤꯄꯨꯔ ꯂꯩꯉꯥꯛꯇ ꯀꯟꯁꯇ꯭ꯔꯛꯇꯤꯚ ꯑꯣꯏꯕ ꯁꯖꯦꯁꯟ ꯑꯃ ꯐꯣꯡꯗꯣꯛꯈ꯭ꯔꯦ꯫ ꯋꯥꯐꯝ ꯑꯁꯤ ꯉꯁꯤ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯅ ꯁꯤꯜꯂꯒ ꯂꯨꯞ ꯑꯁꯤꯒꯤ ꯏꯁꯇꯔꯟ ꯍꯦꯗꯀ꯭ꯋꯥꯔꯇꯔ ꯅꯝꯕꯔ 5 ꯆꯔꯥꯡꯄꯥꯠꯇ ꯅꯨꯃꯤꯠ 25ꯅꯤ ꯆꯨꯞꯅ ꯂꯥꯟꯒꯤ ꯇ꯭ꯔꯦꯅꯤꯡ ꯐꯪꯂꯕ ꯂꯥꯟꯃꯤꯁꯤꯡ ꯇ꯭ꯔꯦꯅꯤꯡ ꯂꯣꯏꯗꯨꯅ ꯋꯥꯁꯛ ꯂꯧꯕꯒꯤ ꯑꯗꯨꯗ MLAꯅ ꯃꯈꯥ ꯇꯥꯅ ꯍꯥꯏ, ꯏꯔꯥꯡꯒꯤ ꯆꯩꯊꯦꯡ ꯐꯪꯂꯕ ꯂꯝꯗꯝ ꯑꯁꯤꯗ ꯏꯔꯥꯡ ꯑꯁꯤ ꯃꯇꯧ ꯀꯔꯝꯅ ꯂꯣꯏꯁꯤꯟꯕ ꯌꯥꯒꯗꯒꯦ ꯍꯥꯏꯕ ꯑꯁꯤꯗ ꯃꯤꯌꯥꯝꯒꯤ ꯃꯤꯍꯨꯠꯁꯤꯡꯅ ꯈꯟꯅꯅꯕ ꯂꯩꯉꯥꯛ ꯑꯁꯤꯅ ꯍꯣꯠꯅꯍꯟꯅꯤꯡꯏ꯫ ꯄ꯭ꯔꯥꯏꯝ ꯃꯤꯅꯤꯁꯇꯔꯒꯤ ꯃꯅꯥꯛ ꯆꯠꯁꯤ ꯍꯥꯏꯔꯕꯁꯨ ꯆꯠꯁꯤ, ꯏꯔꯥꯡ ꯑꯁꯤꯅ ꯂꯝꯗꯝ ꯑꯁꯤꯒꯤ ꯁꯦꯟꯃꯤꯠꯂꯣꯟꯗ ꯑꯉꯛꯄ ꯐꯪꯅ ꯁꯣꯛꯆꯤꯟꯍꯟꯈ꯭ꯔꯦ ꯍꯥꯏꯕ ꯑꯁꯤꯗꯤ ꯃꯌꯦꯛ ꯁꯦꯡꯂꯦ꯫ ꯀꯩꯊꯦꯜꯗ ꯀꯣꯕꯤ ꯌꯣꯟꯕꯗ ꯂꯩꯕꯅꯤꯅ ꯃꯤ ꯂꯩꯇ꯭ꯔꯦ꯫ ꯏꯔꯥꯡ ꯃꯅꯨꯡꯗ ꯂꯧ ꯄꯥꯟꯅꯕ ꯉꯝꯈꯤꯗꯕ, ꯁꯥ ꯁꯟꯁꯤꯡ ꯃꯥꯡ ꯇꯥꯛꯈꯤꯕ ꯌꯥꯎꯅ ꯁꯦꯟꯃꯤꯠꯂꯣꯟꯗ ꯆꯥꯎꯅ ꯁꯣꯛꯆꯤꯟꯈ꯭ꯔꯕ ꯑꯁꯤ ꯃꯦꯟꯈꯠꯅꯅꯕ ꯑꯩꯈꯣꯏ ꯄꯨꯟꯅ ꯁꯦꯟꯇꯔꯒ ꯂꯨꯄꯥ ꯀ꯭ꯔꯣꯔ 3000 ꯍꯦꯟꯅ ꯊꯥꯍꯧꯁꯤ꯫ ꯆꯍꯤ ꯈꯨꯗꯤꯡꯒꯤ ꯁꯦꯜ ꯄꯨꯔꯕꯗꯤ ꯆꯍꯤ ꯈꯔꯒꯤ ꯃꯇꯨꯡꯗ ꯍꯧꯖꯤꯛ ꯋꯥꯔꯤꯕ ꯑꯁꯤꯗꯒꯤ ꯍꯦꯟꯅ ꯑꯃꯨꯛ ꯍꯦꯟꯅ ꯃꯤꯌꯥꯝ ꯋꯥꯒꯅꯤ꯫ ꯑꯗꯨꯅ ꯍꯟꯗꯛꯀꯤ ꯑꯁꯤꯗ ꯀ꯭ꯔꯣꯔ 3000 ꯂꯣꯝ ꯊꯥꯍꯧꯁꯤ ꯍꯥꯏꯅ MLAꯅ ꯊꯝꯈꯤ꯫ ꯍꯧꯖꯤꯛ ꯊꯣꯛꯂꯤꯕ ꯐꯨꯔꯨꯞ ꯑꯅꯤꯒꯤ ꯏꯔꯥꯡ ꯑꯁꯤꯗ ꯁꯦꯟꯇ꯭ꯔꯦꯜ ꯒꯚꯔꯟꯃꯦꯟꯠꯅ ꯃꯄꯤ ꯃꯄꯥ ꯑꯃ ꯑꯣꯏꯅ ꯅꯥꯀꯜ ꯑꯅꯤꯃꯛꯀ ꯋꯥꯔꯤ ꯁꯥꯔꯒ ꯄꯣꯂꯤꯇꯤꯀꯦꯜ ꯁꯣꯂꯨꯁꯟ ꯑꯃ ꯄꯨꯔꯛꯅꯕ ꯍꯣꯠꯅꯕꯤꯌꯨ꯫ ꯑꯩꯈꯣꯏꯒꯤ ꯃꯤꯌꯥꯝ ꯌꯥꯝꯅ ꯋꯥꯔꯕꯅꯤ꯫ ꯑꯣꯄꯣꯖꯤꯁꯟꯅ ꯂꯩꯉꯥꯛꯇ ꯄꯤꯕ ꯀꯟꯁꯇ꯭ꯔꯛꯇꯤꯚ ꯁꯖꯦꯁꯟꯁꯤꯡꯗ ꯂꯧꯁꯤꯟꯕ ꯌꯥꯔꯕꯗꯤ ꯂꯧꯁꯤꯟꯕꯤꯌꯨ꯫ ꯃꯄꯥꯜꯗꯒꯤ ꯆꯪꯂꯛꯄꯁꯤꯡ ꯕꯥꯏꯑꯣꯃꯦꯇ꯭ꯔꯤꯛ ꯂꯧꯕꯤꯌꯨ, ꯑꯥꯙꯥꯔ ꯁꯥꯕꯗ ꯃꯤꯇꯣꯞ ꯌꯥꯎꯁꯟꯕꯤꯒꯅꯨ꯫ ꯏꯟꯗꯤꯌꯥ ꯂꯩꯉꯥꯛꯅ ꯄꯤꯊꯔꯛꯄ ꯆꯦꯡ, ꯊꯥꯎ, ꯊꯨꯝꯁꯤꯡ ꯃꯤꯇꯣꯞꯇ ꯁꯔꯨꯛ ꯊꯨꯡꯗ꯭ꯔꯕꯗꯤ ꯃꯤꯇꯣꯞꯁꯤꯡ ꯀꯨꯏꯅ ꯂꯩꯕ ꯉꯝꯂꯣꯏ꯫ ꯑꯣꯄꯣꯖꯤꯁꯟ ꯑꯣꯏꯔꯤꯕ ꯑꯩꯈꯣꯏꯁꯨ ꯂꯝꯗꯝ ꯑꯁꯤꯗ ꯏꯪ ꯆꯤꯛꯄ ꯄꯨꯔꯛꯅꯕ ꯑꯉꯝꯕ ꯊꯥꯛꯇ ꯃꯇꯦꯡ ꯄꯥꯡꯖꯒꯦ ꯍꯥꯏꯕ ꯋꯥꯐꯝꯁꯨ MLAꯅ ꯊꯝꯈꯤ꯫ ꯐꯣꯛꯁꯀꯤ ꯄ꯭ꯔꯁꯤꯗꯦꯟꯠ ꯕꯣꯝ ꯃꯅꯤꯍꯥꯔꯒꯤ ꯌꯨꯝꯗ ꯂꯪꯁꯤꯜꯂꯝꯕꯒꯤ ꯃꯥꯌꯣꯛꯇ ꯈꯣꯡꯖꯪ ꯀꯌꯥ ꯆꯪꯁꯤꯟꯈ꯭ꯔꯦ꯫ Federation of Civil Society Organisation, ꯐꯣꯛꯁꯀꯤ president ꯑꯣꯏꯔꯤꯕ ꯀꯣꯡꯕ ꯈꯦꯇ꯭ꯔꯤ ꯂꯩꯀꯥꯏꯗ ꯂꯩꯕ ꯊꯣꯏꯗꯤꯡꯖꯝ ꯃꯅꯤꯍꯥꯔ, 61ꯒꯤ ꯌꯨꯝꯗ ꯉꯔꯥꯡ ꯅꯨꯃꯤꯗꯥꯡ ꯁꯛꯈꯪꯗꯕꯁꯤꯡꯅ ꯕꯣꯝ ꯂꯪꯁꯤꯜꯂꯝꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯀꯣꯡꯕ ꯈꯦꯇ꯭ꯔꯤ ꯂꯩꯀꯥꯏ ꯇꯣꯔꯕꯥꯟꯗ ꯂꯝꯗꯝ ꯑꯗꯨꯒꯤ ꯃꯤꯌꯥꯝꯅ ꯋꯥꯀꯠ ꯃꯤꯐꯝ ꯐꯝꯗꯨꯅ ꯄ꯭ꯔꯣꯇꯦꯁ ꯇꯧꯈ꯭ꯔꯦ꯫ ꯁꯟꯂꯥꯏꯠ ꯂꯥꯏꯕ꯭ꯔꯦꯔꯤ ꯀ꯭ꯂꯕ ꯑꯃꯗꯤ ꯀꯣꯡꯕ ꯈꯦꯇ꯭ꯔꯤ ꯂꯩꯀꯥꯏ ꯇꯣꯔꯕꯥꯟ ꯅꯨꯄꯤ ꯂꯝꯖꯤꯡ ꯂꯨꯞꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕ ꯂꯨꯞ ꯑꯁꯤꯒꯤ ꯁꯦꯀ꯭ꯔꯦꯇꯔꯤ ꯇꯤ.ꯑꯦꯁ. ꯁꯣꯂꯣꯆꯅꯥꯅ ꯍꯥꯏ, ꯍꯧꯖꯤꯛ ꯂꯩꯔꯤꯕ ꯇꯪꯗꯨ ꯂꯩꯇꯥꯗ꯭ꯔꯕ ꯐꯤꯕꯝ ꯑꯁꯤꯗ ꯑꯩꯈꯣꯏ ꯃꯁꯦꯜꯒꯤ ꯃꯔꯛꯇ ꯅꯨꯡꯉꯥꯏꯅꯗꯕ ꯃꯥꯟꯕ ꯊꯧꯑꯣꯡ ꯆꯠꯊꯔꯛꯄ ꯑꯁꯤ ꯅꯨꯡꯉꯥꯏꯇꯦ꯫ ꯊꯣꯛꯂꯤꯕ ꯏꯔꯥꯡ ꯑꯁꯤꯗ ꯏꯔꯩꯕꯥꯛ ꯏꯔꯝꯗꯝ ꯀꯟꯅꯅꯕꯒꯤꯗꯃꯛ ꯍꯥꯏꯗꯨꯅ ꯇꯣꯉꯥꯟ ꯇꯣꯉꯥꯟꯕ ꯂꯨꯞꯁꯤꯡꯒ ꯄꯨꯟꯁꯤꯟꯅꯗꯨꯅ ꯍꯣꯠꯅꯔꯤꯕ ꯃꯤꯑꯣꯏ ꯑꯃꯒꯤ ꯌꯨꯝꯗ ꯕꯣꯝ ꯂꯪꯁꯤꯟꯗꯨꯅ ꯑꯀꯤ ꯑꯈꯪ ꯄꯤꯕꯒꯤ ꯊꯧꯑꯣꯡ ꯑꯁꯤ ꯃꯇꯨꯡꯗ ꯑꯃꯨꯛ ꯍꯟꯅ ꯇꯧꯕꯤꯒꯅꯨ꯫ ꯑꯁꯤꯗ ꯌꯦꯛꯅꯕꯅ ꯀꯅꯥꯅꯣ, ꯃꯔꯨꯞꯅ ꯀꯅꯥꯅꯣ ꯍꯥꯏꯕꯗꯨ ꯑꯩꯈꯣꯏ ꯃꯨꯟꯅ ꯈꯪꯗꯣꯛꯃꯤꯟꯅꯕ ꯆꯪꯏ꯫ ꯌꯨꯝꯂꯛꯇ ꯕꯣꯝ ꯂꯪꯁꯤꯟꯕ ꯑꯁꯤ ꯁꯣꯏꯗꯅ ꯄꯣꯈꯥꯏꯔꯝꯕ ꯇꯥꯔꯕꯗꯤ ꯁꯣꯛꯀꯗꯧꯔꯤꯕꯁꯤ ꯑꯀꯣꯏꯕꯗ ꯂꯩꯔꯤꯕ ꯄꯨꯝꯅꯃꯛꯇꯅꯤ꯫ ꯃꯈꯣꯏꯅ ꯄꯦꯟꯗ꯭ꯔꯤꯕꯁꯤ ꯀꯅꯥꯗꯅꯣ ꯍꯥꯏꯅꯁꯨ ꯐꯣꯡꯗꯣꯛꯈꯤ꯫ ꯉꯁꯤꯒꯤ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯌꯨꯝꯂꯛꯇ ꯕꯣꯝ ꯂꯪꯁꯤꯟꯕ ꯌꯥꯅꯤꯡꯗꯦ, ꯂꯩꯕꯥꯛ ꯃꯤꯌꯥꯝꯒꯤ ꯆꯦꯟ ꯆꯣꯡꯖꯔꯤꯕ ꯃꯤꯑꯣꯏꯁꯤꯡꯗ ꯑꯀꯤ ꯑꯈꯪ ꯄꯤꯕ ꯂꯦꯞꯄꯨ, ꯅꯣꯡꯃꯩ ꯕꯣꯝꯒꯤ ꯀꯜꯆꯔ ꯂꯦꯞꯄꯨ ꯍꯥꯏꯕ ꯇꯣꯉꯥꯟ ꯇꯣꯉꯥꯟꯕ ꯄ꯭ꯂꯦꯀꯥꯔꯗ ꯀꯌꯥꯁꯨ ꯄꯥꯏꯈꯤ ꯍꯥꯏꯔꯤ꯫ ꯐꯥꯏꯜ ꯋꯥꯔꯛ ꯅꯤꯌꯝ ꯂꯥꯟꯅ ꯇꯧꯔꯝꯕꯗꯒꯤ ꯖꯣꯏꯟꯠ ꯗꯤꯔꯦꯛꯇꯔ ꯕꯣꯏꯀꯣꯠ ꯇꯧꯈ꯭ꯔꯦ꯫ ꯗꯤꯔꯦꯛꯇꯣꯔꯦꯠ ꯑꯣꯐ ꯀ꯭ꯔꯥꯐꯠꯁ ꯇ꯭ꯔꯦꯅꯤꯡ ꯃꯅꯤꯄꯨꯔꯒꯤ ꯖꯣꯏꯟꯠ ꯗꯤꯔꯦꯛꯇꯔ ꯀꯣꯔꯠꯅ ꯁꯁꯄꯦꯟ ꯇꯧꯔꯛꯄ ꯌꯥꯅꯤꯡꯗꯦ꯫ ꯗꯤꯄꯥꯔꯠꯃꯦꯟꯠ ꯑꯁꯤꯒꯤ ꯐꯤꯗꯔ ꯄꯣꯁꯠꯇ ꯅꯤꯌꯝ ꯆꯨꯝꯅ ꯀꯥꯔꯛꯄ ꯖꯣꯏꯟꯠ ꯗꯤꯔꯦꯛꯇꯔ ꯈꯛꯇꯃꯛ ꯑꯦꯛꯁꯦꯞ ꯇꯧꯒꯅꯤ ꯍꯥꯏꯅ ꯏꯟꯗꯁꯇ꯭ꯔꯤꯌꯦꯜ ꯇ꯭ꯔꯦꯅꯤꯡ ꯏꯟꯁꯇꯤꯇ꯭ꯌꯨꯠ, ITI 11ꯅ ꯌꯥꯅꯤꯡꯗꯕ ꯐꯣꯡꯗꯣꯛꯇꯨꯅ ꯇꯥꯛꯌꯦꯜꯗ ꯂꯩꯕ ITI get ꯃꯃꯥꯡꯗ ꯕꯣꯏꯀꯣꯠ ꯇꯧꯕꯒꯤ ꯈꯣꯡꯖꯪ ꯆꯪꯁꯤꯟꯈ꯭ꯔꯦ꯫ ꯅꯝꯕꯣꯜꯒꯤ ꯏꯂꯦꯛꯇꯣꯔꯦꯜ ꯔꯣꯜꯗ ꯃꯤꯑꯣꯏ 104 ꯑꯔꯥꯟꯕ ꯃꯑꯣꯡꯗ ꯍꯥꯞꯆꯤꯜꯂꯝꯂꯦ꯫ ꯍꯟꯗꯛ ꯄꯥꯡꯊꯣꯛꯀꯗꯧꯔꯤꯕ ꯂꯣꯛ ꯁꯚꯥ ꯃꯤꯈꯜ ꯑꯁꯤꯒ ꯃꯔꯤ ꯂꯩꯅꯅ ꯂꯩꯉꯥꯛꯅ ꯆꯍꯤ ꯑꯁꯤꯒꯤ ꯖꯅꯨꯋꯥꯔꯤ 1ꯗ ꯐꯣꯡꯈꯤꯕ ꯏꯂꯦꯛꯇꯣꯔꯦꯜ ꯔꯣꯜ ꯑꯁꯤꯗ 24 ꯅꯝꯕꯣꯜ ACꯒꯤ ꯃꯅꯨꯡ ꯆꯟꯕ ꯄꯣꯂꯤꯡ ꯁ꯭ꯇꯦꯁꯟ ꯅꯝꯕꯔ 24/3 ꯎꯠꯂꯧ Bꯒꯤ ꯖꯁ ꯑꯁꯤꯒꯤ ꯏꯂꯦꯛꯇꯣꯔꯦꯜ ꯔꯣꯜꯗ ꯎꯠꯂꯧꯒꯤ ꯁꯥꯏ ꯀꯝꯄ꯭ꯂꯦꯛꯁꯇ ꯍꯥꯡꯂꯤꯕ ꯔꯤꯂꯤꯐ ꯀꯦꯝꯞꯇ ꯂꯩꯕ ꯃꯤꯑꯣꯏ 104 ꯑꯔꯥꯟꯕ ꯃꯑꯣꯡꯗ ꯅꯧꯅ ꯍꯥꯞꯆꯤꯟꯕ ꯊꯦꯡꯅꯔꯦ꯫ ꯊꯕꯛ ꯑꯁꯤꯗ ꯆꯦꯟꯅꯕ ꯑꯣꯐꯤꯁꯤꯌꯦꯜꯁꯤꯡ ꯂꯩꯉꯥꯛꯅ ꯑꯀꯟꯕ ꯃꯤꯠꯌꯦꯡ ꯆꯪꯕꯤꯗꯨꯅ ꯑꯦꯛꯁꯟ ꯂꯧꯈꯠꯄꯤꯌꯨ꯫ ꯑꯦꯛꯁꯟ ꯂꯧꯈꯠꯇ꯭ꯔꯕꯗꯤ ꯆꯦꯟꯅꯕꯁꯤꯡꯒꯤ ꯃꯊꯛꯇ ꯂꯤꯒꯦꯜ ꯑꯦꯛꯁꯟ ꯂꯧꯈꯠꯂꯒꯅꯤ꯫ ꯂꯩꯉꯥꯛꯀꯤ ꯊꯧꯑꯣꯡ ꯄꯦꯟꯅꯤꯡꯉꯥꯏ ꯑꯣꯏꯗ꯭ꯔꯦ ꯍꯥꯏꯅ MPCCꯒꯤ ꯍꯥꯟꯅꯒꯤ ꯄ꯭ꯔꯁꯤꯗꯦꯟꯠ L ꯂꯣꯀꯦꯟꯅ ꯐꯣꯡꯗꯣꯛꯈ꯭ꯔꯦ꯫ MPCCꯒꯤ working president Debadatta, general secretary administration Jiten ꯑꯃꯗꯤ ꯖꯦꯅꯔꯦꯜ ꯁꯦꯀ꯭ꯔꯦꯇꯔꯤ ꯏꯟꯆꯥꯔꯖ ꯏꯂꯦꯛꯁꯟ MPCCꯒꯤ ꯃꯦꯘꯆꯟꯗ꯭ꯔ ꯃꯉꯥꯡꯅꯆꯤꯡꯕ ꯄꯥꯔꯇꯤꯒꯤ ꯃꯔꯨꯑꯣꯏꯕ ꯊꯧꯃꯤꯁꯤꯡꯁꯨ ꯁꯔꯨꯛ ꯌꯥꯗꯨꯅ ꯉꯁꯤ ꯀꯪꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯂꯣꯀꯦꯟꯅ ꯋꯥꯐꯝ ꯑꯁꯤ ꯐꯣꯡꯗꯣꯛꯈꯤꯕꯅꯤ꯫ ꯄꯥꯎꯒꯤ ꯃꯤꯐꯝ ꯑꯗꯨꯒ ꯃꯔꯤ ꯂꯩꯅꯅ ꯃꯍꯥꯛꯅ ꯐꯣꯡꯗꯣꯔꯛꯈꯤꯕ ꯍꯟꯗꯛ ꯄꯥꯡꯊꯣꯛꯀꯗꯧꯔꯤꯕ ꯏꯂꯦꯛꯁꯟ ꯑꯁꯤꯒ ꯃꯔꯤ ꯂꯩꯅꯅ ꯁ꯭ꯇꯦꯠ ꯑꯁꯤꯒꯤ ꯑꯅꯧꯕ ꯏꯂꯦꯛꯇꯣꯔꯦꯜ ꯔꯣꯜ ꯂꯩꯉꯥꯛꯅ ꯆꯍꯤ ꯑꯁꯤꯒꯤ ꯖꯅꯨꯋꯥꯔꯤ 1ꯗ ꯐꯣꯡꯈ꯭ꯔꯦ꯫ ꯑꯗꯨꯕꯨ ꯂꯥꯏꯕꯛ ꯊꯤꯕꯗꯤ ꯍꯟꯗꯛ ꯅꯧꯅ ꯐꯣꯡꯂꯤꯕ ꯏꯂꯦꯛꯇꯣꯔꯦꯜ ꯔꯣꯜ ꯑꯁꯤꯗ ꯃꯑꯣꯡ ꯃꯔꯤꯜ ꯇꯥꯗꯕ ꯊꯕꯛ ꯊꯧꯑꯣꯡ ꯀꯌꯥ ꯑꯃ ꯊꯦꯡꯅꯔꯦ꯫ ꯅꯧꯅ ꯐꯣꯡꯂꯤꯕ ꯏꯂꯦꯛꯇꯣꯔꯦꯜ ꯔꯣꯜ ꯑꯁꯤꯗ ꯅꯝꯕꯣꯜ ACꯒꯤ ꯑꯣꯏꯅ ꯄꯣꯂꯤꯡ ꯁ꯭ꯇꯦꯁꯟ ꯅꯝꯕꯔ 24/3 ꯎꯠꯂꯧꯕꯤ ꯖꯒꯥ ꯑꯁꯤꯒꯤ ꯏꯂꯦꯛꯇꯣꯔꯦꯜ ꯔꯣꯜꯗ ꯍꯧꯖꯤꯛ ꯊꯣꯛꯂꯤꯕ ꯂꯥꯟ ꯑꯁꯤꯅ ꯃꯔꯝ ꯑꯣꯏꯔꯒ ꯎꯠꯂꯧꯒꯤ ꯁꯥꯏ ꯀꯝꯄ꯭ꯂꯦꯛꯁꯇ ꯍꯥꯡꯂꯤꯕ ꯔꯤꯂꯤꯐ ꯀꯦꯝꯞꯇ ꯂꯩꯕ ꯃꯤꯑꯣꯏ 104 ꯑꯔꯥꯟꯕ ꯃꯑꯣꯡꯗ ꯍꯥꯞꯆꯤꯜꯂꯝꯕ ꯊꯦꯡꯅꯔꯦ꯫ ꯂꯩꯉꯥꯛꯀꯤ ꯊꯧꯑꯣꯡ ꯑꯁꯤ ꯄꯦꯟꯅꯤꯡꯉꯥꯏ ꯑꯣꯏꯗꯦ꯫ ꯏꯁꯨ ꯑꯁꯤ MPCCꯅ ꯌꯥꯝꯅ ꯂꯨꯝꯅ ꯂꯧꯏ꯫ ꯏꯝꯐꯥꯜꯗꯒꯤ ꯀꯤꯂꯣꯃꯤꯇꯔ 13ꯃꯨꯛꯇ ꯂꯥꯞꯄ ꯃꯐꯝ ꯐꯥꯎꯕ ꯑꯁꯤꯒꯨꯝꯕ ꯑꯔꯥꯟꯕ ꯊꯕꯛ ꯇꯧꯔꯒꯗꯤ ꯃꯅꯨꯡ ꯍꯟꯖꯤꯟꯕ ꯃꯐꯝꯗ ꯂꯩꯔꯤꯕ BJPꯒꯤ MLAꯒꯤ ꯀꯦꯟꯗ꯭ꯔꯁꯤꯡꯗꯗꯤ ꯀꯔꯤ ꯐꯤꯕꯝꯗ ꯂꯩꯔꯝꯒꯅꯤ ꯍꯥꯏꯕꯁꯤ ꯍꯪꯕ ꯌꯥꯕ ꯋꯥꯍꯪꯅꯤ꯫ ꯃꯣꯔꯦꯗ ꯂꯩꯕ KLPꯗ ꯑꯉꯥꯡ ꯌꯥꯎꯅ ꯃ꯭ꯌꯥꯟꯃꯥꯔꯤꯁ 38 ꯆꯪꯖꯐꯝ ꯂꯧꯔꯤ꯫ ꯃꯣꯔꯦꯗ ꯂꯩꯕ ꯃꯉꯥꯁꯨꯕ ꯑꯁꯥꯝ ꯔꯥꯏꯐꯜꯁꯀꯤ ꯀꯤ ꯂꯣꯀꯦꯁꯟ ꯄ꯭ꯂꯥꯟ, KLPꯗ ꯍꯧꯖꯤꯛ ꯃ꯭ꯌꯥꯟꯃꯥꯔꯤꯁ 38 ꯆꯪꯖꯐꯝ ꯂꯧꯔꯒ ꯂꯩꯔꯤ꯫ ꯄ꯭ꯔꯦꯁꯅ ꯐꯪꯕ ꯄꯥꯎ ꯑꯁꯤꯅ ꯍꯥꯏ, ꯃꯈꯣꯏꯁꯤꯡ ꯑꯁꯤ ꯍꯧꯈꯤꯕ ꯃꯥꯔꯆ 8ꯗ ꯃꯅꯤꯄꯨꯔ ꯁꯦꯟꯇ꯭ꯔꯦꯜ ꯖꯦꯜ ꯁꯖꯤꯋꯥꯒꯤ ꯗꯤꯇꯦꯟꯁꯟ ꯁꯦꯟꯇꯔꯗꯒꯤ ꯊꯥꯗꯣꯛꯂꯕ ꯃꯇꯨꯡ ꯅꯨꯃꯤꯠ ꯑꯗꯨꯃꯛꯇꯗ ꯍꯦꯂꯤꯀꯣꯞꯇꯔꯗ ꯃꯣꯔꯦ ꯇꯝꯅ ꯄꯨꯔꯛꯂꯒ ꯃꯉꯥꯁꯨꯕ ARꯒꯤ KLPꯗ ꯊꯝꯂꯛꯈꯤꯕꯅꯤ꯫ ꯂꯩꯔꯤꯕ ꯃ꯭ꯌꯥꯟꯃꯥꯔꯤꯁ ꯅꯦꯁꯅꯦꯜꯁꯤꯡ ꯑꯗꯨꯒꯤ ꯃꯔꯛꯇ ꯅꯨꯄꯥ ꯃꯆꯥ ꯑꯅꯤ, ꯅꯨꯄꯤ ꯃꯆꯥ ꯃꯔꯤ ꯌꯥꯎꯔꯒ ꯑꯇꯩ ꯂꯦꯝꯍꯧꯔꯤꯕ 32 ꯑꯗꯨꯅ ꯃ꯭ꯌꯥꯟꯃꯥꯔꯤꯁ ꯅꯦꯁꯅꯦꯜ ꯅꯨꯄꯤ ꯉꯥꯛꯇꯅꯤ ꯍꯥꯏꯅꯁꯨ ꯄꯥꯎꯒꯤ ꯂꯤꯈꯨꯜ ꯑꯁꯤꯅ ꯍꯥꯏꯔꯤ꯫ ꯄꯥꯎ ꯑꯁꯤꯅ ꯍꯥꯏ, KLP ꯃꯣꯔꯦꯗ ꯆꯪꯖꯐꯝ ꯂꯧꯔꯒ ꯂꯩꯔꯤꯕ ꯃ꯭ꯌꯥꯟꯃꯥꯔꯤꯁ ꯅꯦꯁꯅꯦꯜꯁꯤꯡ ꯑꯁꯤ ꯀꯔꯝꯕ ꯃꯇꯝꯗ ꯃ꯭ꯌꯥꯟꯃꯥꯔꯗ ꯊꯤꯟꯗꯣꯛꯈꯤꯒꯅꯤ ꯍꯥꯏꯕ ꯉꯝꯗ꯭ꯔꯤ꯫ ꯃꯈꯣꯏꯁꯤꯡ ꯑꯗꯨ ꯂꯣꯒꯤ ꯋꯥꯡꯃꯗ ꯃ꯭ꯌꯥꯟꯃꯥꯔꯗꯒꯤ ꯏꯟꯗꯤꯌꯥꯗ ꯆꯪꯂꯛꯄꯒꯤ ꯃꯔꯥꯜꯗ ꯍꯧꯈꯤꯕ ꯆꯍꯤ 2023ꯒꯤ ꯖꯅꯨꯋꯥꯔꯤ 27ꯇ ꯃꯣꯔꯦꯗꯒꯤ ꯐꯥꯒꯠꯂꯕ ꯃꯅꯤꯄꯨꯔ ꯁꯦꯟꯇ꯭ꯔꯦꯜ ꯖꯦꯜ ꯁꯖꯤꯋꯥꯒꯤ ꯗꯤꯇꯦꯟꯁꯟ ꯁꯦꯟꯇꯔꯗ ꯊꯝꯂꯛꯈꯤꯕꯅꯤ꯫ ꯃꯈꯣꯏꯁꯤꯡ ꯑꯗꯨ ꯊꯥꯗꯣꯛꯄꯒꯤ ꯃꯇꯝ ꯍꯦꯜꯂꯛꯄꯒ ꯏꯔꯣꯏꯅꯅ ꯃꯊꯧ ꯇꯥꯕ ꯊꯕꯛꯁꯤꯡ ꯂꯧꯈꯠꯅꯕ ꯖꯦꯜꯗꯒꯤ ꯊꯥꯗꯣꯛꯈꯤꯕꯅꯤ ꯍꯥꯏꯔꯤ꯫ ꯋꯥꯔꯣꯏꯁꯤꯟ ꯄꯨꯔꯛꯇ꯭ꯔꯤꯉꯩꯗ ꯃꯤꯈꯜ ꯇꯧꯗꯨꯅ ꯃꯤꯌꯥꯝꯕꯨ ꯂꯥꯟꯅ ꯂꯝꯖꯤꯡꯕꯤꯒꯅꯨ ꯍꯥꯏꯅ ꯏꯃꯥꯒꯤ ꯃꯩꯔꯥꯅ ꯐꯣꯡꯗꯣꯛꯈ꯭ꯔꯦ꯫ ꯂꯥꯟ ꯑꯁꯤꯒꯤ ꯋꯥꯔꯣꯏꯁꯤꯟ ꯄꯨꯔꯛꯇ꯭ꯔꯤꯉꯩꯗ ꯂꯣꯛ ꯁꯚꯥ ꯃꯤꯈꯜ ꯄꯥꯡꯊꯣꯛꯅꯕ ꯊꯧꯔꯥꯡꯂꯤꯕ ꯑꯁꯤ ꯃꯤꯈꯜꯅ ꯂꯨꯕ꯭ꯔꯥ, ꯂꯩꯕꯥꯛꯅ ꯂꯨꯕ꯭ꯔꯥ, ꯂꯣꯛ ꯁꯚꯥ ꯃꯤꯈꯜꯒꯤ ꯃꯇꯝ ꯂꯥꯎꯊꯣꯛꯂꯦ ꯍꯥꯏꯗꯨꯅ ꯈꯨꯜ ꯉꯥꯛꯄ ꯇꯣꯛꯀꯗ꯭ꯔꯥ ꯍꯥꯏꯅ ꯏꯃꯥꯒꯤ ꯃꯩꯔꯥꯒꯤ ꯃꯦꯗꯤꯌꯥ ꯀꯣꯑꯣꯔꯗꯤꯅꯦꯇꯔ ꯄꯂꯨꯡꯕꯝ ꯔꯥꯅꯤꯕꯂꯥꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯏꯂꯦꯛꯁꯟ ꯃꯇꯝ ꯌꯧꯁꯤꯜꯂꯛꯂꯦ ꯍꯥꯏꯗꯨꯅ ꯂꯥꯏꯁꯦꯟꯁ ꯅꯣꯡꯃꯩꯁꯤꯡ ꯂꯧꯈꯠꯂꯒ ꯊꯋꯥꯏꯒ ꯑꯣꯟꯅꯔꯒ ꯂꯥꯟ ꯉꯥꯛꯀꯗꯧꯔꯤꯕ꯭ꯔꯥ? ꯀꯨꯀꯤ MLA ꯑꯃꯒꯤ ꯃꯊꯛꯇ ꯑꯦꯁꯦꯝꯕ꯭ꯂꯤꯒꯤ ꯄ꯭ꯔꯤꯚꯤꯂꯦꯖ ꯑꯦꯟ ꯑꯦꯊꯤꯛꯁ ꯀꯃꯤꯇꯤꯒꯤ ꯂꯧꯈꯤꯕ ꯋꯥꯔꯦꯞꯀꯤ ꯃꯇꯨꯡ ꯏꯟꯅ ꯂꯧꯐꯝ ꯊꯣꯛꯄ ꯑꯦꯛꯁꯟ ꯐꯥꯎꯕ ꯂꯧꯈꯠꯄ ꯉꯝꯗꯅ ꯂꯩꯔꯤ꯫ ꯃꯁꯤꯒꯤ ꯃꯊꯛꯇ ꯃꯅꯤꯄꯨꯔꯗ ꯏꯪ ꯇꯞꯄ ꯄꯨꯔꯛꯅꯕ ꯃꯥꯏꯀꯩ ꯑꯅꯤꯒꯤ ꯃꯔꯛꯇ ꯋꯥꯔꯤ ꯁꯥꯟꯅꯕ ꯍꯧꯔꯦ ꯍꯥꯏꯅ ꯆꯤꯐ ꯃꯤꯅꯤꯁꯇꯔꯅ ꯐꯣꯡꯗꯣꯛꯈꯤꯕ ꯋꯥꯐꯝ ꯑꯗꯨꯁꯨ ꯑꯔꯥꯟꯕꯅꯤ ꯍꯥꯏꯅ ꯀꯨꯀꯤ MLA 10ꯒꯤ ꯃꯥꯏꯀꯩꯗꯒꯤ ꯐꯣꯡꯗꯣꯔꯛꯂꯤꯕ ꯑꯁꯤꯗ ꯂꯩꯉꯥꯛꯅ ꯀꯔꯤ ꯍꯥꯏꯒꯗꯧꯔꯤꯕꯅꯣ? ꯂꯥꯟ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯇ꯭ꯔꯤꯉꯩꯗ ꯂꯣꯛ ꯁꯚꯥ ꯃꯤꯈꯜꯒꯤ ꯃꯇꯝ ꯂꯥꯎꯊꯣꯛꯇꯨꯅ ꯂꯥꯟꯅ ꯂꯝꯖꯤꯡꯅꯅꯕ ꯍꯣꯠꯅꯕꯤꯒꯅꯨ꯫ ꯃꯍꯥꯛꯅ ꯃꯈꯥ ꯇꯥꯔꯗꯨꯅ ꯍꯥꯏ, ꯚꯣꯠꯀꯤ ꯅꯣꯇꯤꯁ ꯊꯣꯛꯈ꯭ꯔꯦ, ꯃꯁꯤꯗ ꯑꯩꯈꯣꯏ ꯃꯤꯌꯥꯝ ꯃꯍꯧꯁꯥꯒꯨꯝ ꯚꯣꯠꯀꯤꯗꯃꯛ ꯄꯥꯔꯇꯤ ꯄꯥꯔꯇꯤꯒꯤ ꯃꯤꯡꯗ ꯏꯆꯝ ꯆꯝꯖꯔꯕ ꯄ꯭ꯔꯖꯥ ꯃꯤꯌꯥꯝꯕꯨ ꯑꯔꯥꯟꯕ ꯃꯥꯏꯀꯩꯗ ꯄꯨꯕꯤꯒꯅꯨ꯫ ꯚꯣꯠꯀꯤ ꯅꯣꯇꯤꯁ ꯊꯣꯛꯈ꯭ꯔꯦ ꯍꯥꯏꯗꯨꯅ ꯑꯩꯈꯣꯏ ꯇꯝꯄꯥꯛꯀꯤ ꯑꯀꯣꯏꯕꯗ ꯈꯨꯜ ꯉꯥꯛꯂꯤꯕ ꯏꯆꯥꯁꯤꯡ ꯈꯨꯜ ꯉꯥꯛꯄ ꯇꯣꯛꯀꯗ꯭ꯔꯥ, ꯈꯨꯜ ꯉꯥꯛꯇ꯭ꯔꯒꯁꯨ ꯌꯥꯔꯕ꯭ꯔꯥ ꯍꯥꯏꯕ ꯋꯥꯐꯝ ꯑꯁꯤ ꯑꯩꯈꯣꯏꯒꯤ ꯃꯤꯌꯥꯝ ꯑꯃꯗꯤ ꯚꯣꯠ ꯆꯦꯟꯕꯤꯔꯤꯕ ꯃꯥꯒꯤ ꯃꯥꯒꯤ ꯄꯥꯔꯇꯤꯒꯤ ꯃꯤꯡꯗ ꯚꯣꯠ ꯈꯣꯝꯗ꯭ꯔꯤꯉꯩꯗ ꯋꯥꯈꯜ ꯑꯃꯨꯛꯇꯪ ꯇꯥꯕꯤꯈꯣ ꯍꯥꯏꯔꯗꯨꯅ ꯏꯃꯥꯒꯤ ꯃꯩꯔꯥꯒꯤ ꯃꯥꯏꯀꯩꯗꯒꯤ ꯍꯥꯏꯔꯤꯕꯗꯤ DCꯁꯤꯡꯗ ꯚꯣꯠꯀꯤ ꯅꯣꯇꯤꯁ ꯊꯣꯛꯈꯤꯕꯒ ꯃꯔꯤ ꯂꯩꯅꯅ ꯂꯥꯏꯁꯦꯟꯁ ꯅꯣꯡꯃꯩꯁꯤꯡ ꯄꯤꯈꯠꯂꯛꯅꯕ ꯊꯣꯛꯈꯤꯕ ꯑꯁꯤ ꯒꯚꯔꯟꯃꯦꯟꯠꯀꯤ ꯃꯇꯨꯡ ꯏꯟꯅꯗꯤ ꯌꯥꯔꯝꯒꯅꯤ, ꯑꯗꯨꯕꯨ ꯍꯧꯖꯤꯛ ꯑꯣꯏꯔꯤꯕ ꯃꯅꯤꯄꯨꯔꯒꯤ ꯐꯤꯕꯝꯁꯤꯗꯗꯤ ꯁꯨꯡꯌꯥ ꯌꯥꯅꯤꯡꯗꯦ꯫ ꯃꯔꯝꯗꯤ ꯀꯨꯀꯤꯁꯤꯡꯅ ꯃꯇꯤꯛ ꯆꯥꯕ ꯈꯨꯠꯂꯥꯏ ꯄꯥꯏꯗꯨꯅ ꯂꯥꯟꯗꯥꯕꯗꯤ ꯂꯦꯞꯇ꯭ꯔꯤ꯫ ꯑꯩꯈꯣꯏꯒ ꯊꯋꯥꯏꯒ ꯑꯣꯟꯅꯔꯒ ꯂꯥꯟ ꯉꯥꯛꯀꯗ꯭ꯔꯥ, ꯁꯦꯟꯇ꯭ꯔꯦꯜ ꯐꯣꯔꯁꯅ ꯉꯥꯛꯀꯅꯤ ꯍꯥꯏꯕꯒꯤ ꯊꯕꯛꯇꯤ ꯑꯩꯈꯣꯏ ꯃꯤꯌꯥꯝꯗ ꯂꯩꯇꯦ꯫ ꯉꯁꯤ ꯐꯥꯎꯕꯗ ꯃꯈꯣꯏꯅ ꯈꯨꯜ ꯉꯥꯛꯏ ꯍꯥꯏꯕꯒꯤ ꯃꯑꯣꯡ ꯑꯃꯠꯇ ꯎꯗ꯭ꯔꯤ ꯍꯥꯏꯅꯁꯨ ꯐꯣꯡꯗꯣꯛꯈꯤ꯫ ꯅꯍꯥꯔꯣꯜ ꯊꯧꯗꯥꯡ ꯄꯥꯎꯆꯦꯒꯤ ꯅꯦꯁꯅꯦꯜ ꯅ꯭ꯌꯨꯁꯇ ꯍꯤꯃꯥꯆꯜ ꯄ꯭ꯔꯗꯦꯁꯀꯤ ꯀꯪꯒ꯭ꯔꯦꯁ MLA ꯇꯔꯨꯛꯀꯤ ꯗꯤꯁꯀ꯭ꯋꯥꯂꯤꯐꯤꯀꯦꯁꯟ ꯁ꯭ꯇꯦ ꯇꯧ ꯍꯥꯏꯕ ꯌꯥꯈꯤꯗ꯭ꯔꯦ꯫ ꯍꯤꯃꯥꯆꯜ ꯄ꯭ꯔꯗꯦꯁ ꯑꯦꯁꯦꯝꯕ꯭ꯂꯤꯒꯤ ꯁ꯭ꯄꯤꯀꯔꯅ ꯔꯦꯕꯦꯜ ꯀꯪꯒ꯭ꯔꯦꯁ MLA ꯇꯔꯨꯛ ꯗꯤꯁꯀ꯭ꯋꯥꯂꯤꯐꯤꯀꯦꯁꯟ ꯇꯧꯈꯤꯕ ꯑꯗꯨ ꯆꯠꯅꯍꯟꯗꯅ ꯊꯝꯕꯤꯅꯕ ꯁꯨꯄ꯭ꯔꯤꯝ ꯀꯣꯔꯠꯇ ꯋꯥꯀꯠꯂꯛꯈꯤꯕꯗꯨ ꯅꯤꯡꯊꯧꯀꯥꯕ ꯅꯨꯃꯤꯠꯇ ꯀꯣꯔꯠ ꯑꯁꯤꯅ ꯑꯌꯥꯕ ꯄꯤꯈꯤꯗ꯭ꯔꯦ꯫ ꯃꯈꯣꯏ ꯇꯔꯨꯛ ꯁ꯭ꯇꯦꯠ ꯑꯁꯤꯗ ꯄꯥꯡꯊꯣꯛꯄ ꯔꯥꯖ꯭ꯌ ꯁꯚꯥꯒꯤ ꯃꯤꯈꯜꯗ ꯄꯥꯔꯇꯤ ꯊꯥꯗꯣꯛꯇꯨꯅ ꯑꯇꯣꯞꯄ ꯄꯥꯔꯇꯤꯒꯤ ꯃꯤꯔꯦꯞꯇ ꯚꯣꯠ ꯄꯤꯔꯨꯕꯒꯤꯗꯃꯛ ꯁ꯭ꯄꯤꯀꯔꯅ ꯗꯤꯁꯀ꯭ꯋꯥꯂꯤꯐꯥꯏ ꯇꯧꯈꯤꯕꯅꯤ꯫ ꯖꯁꯇꯤꯁ ꯁꯖꯤꯕ ꯈꯟꯅꯥ ꯑꯃꯗꯤ ꯗꯤꯄꯪꯀꯔ ꯗꯠꯇꯥ ꯑꯅꯤꯒꯤ ꯕꯦꯟꯆ ꯑꯃꯅ ꯍꯤꯃꯥꯆꯜ ꯄ꯭ꯔꯗꯦꯁ ꯑꯦꯁꯦꯝꯕ꯭ꯂꯤꯒꯤ ꯁ꯭ꯄꯤꯀꯔ ꯀꯨꯜꯗꯤꯞ ꯁꯤꯡꯍ ꯄꯊꯥꯅꯤꯌꯥ MLA ꯇꯔꯨꯛꯅ ꯄꯤꯈꯤꯕ ꯋꯥꯀꯠ ꯑꯗꯨꯒꯤ ꯃꯇꯥꯡꯗ ꯆꯌꯣꯜ 4ꯒꯤ ꯃꯅꯨꯡꯗ ꯄꯥꯎꯈꯨꯝ ꯄꯤꯔꯛꯅꯕ ꯈꯪꯍꯟꯈꯤ꯫ ꯍꯥꯏꯔꯤꯕ ꯁ꯭ꯄꯤꯀꯔꯗꯒꯤ ꯄꯥꯎꯈꯨꯝ ꯂꯥꯛꯇ꯭ꯔꯤꯕ ꯐꯥꯎꯕꯗꯤ ꯔꯦꯕꯦꯜ ꯀꯪꯒ꯭ꯔꯦꯁ MLA ꯇꯔꯨꯛ ꯑꯁꯤ ꯑꯦꯁꯦꯝꯕ꯭ꯂꯤꯒꯤ ꯄ꯭ꯔꯣꯁꯤꯗꯤꯡ ꯑꯃꯠꯇ ꯁꯔꯨꯛ ꯌꯥꯕ ꯅꯠꯇ꯭ꯔꯒ ꯚꯣꯠ ꯊꯥꯗꯕ ꯌꯥꯔꯣꯏ ꯍꯥꯏꯈꯤ꯫ ꯑꯃꯔꯣꯝꯗ, MLA ꯇꯔꯨꯛ ꯑꯁꯤꯒꯤ ꯗꯤꯁꯀ꯭ꯋꯥꯂꯤꯐꯥꯏ ꯑꯣꯏꯈꯤꯕ ꯑꯁꯤꯅ ꯃꯔꯝ ꯑꯣꯏꯔꯒ ꯕꯥꯏ ꯏꯂꯦꯛꯁꯟ ꯄꯥꯡꯊꯣꯛꯀꯗ꯭ꯔꯥ ꯍꯥꯏꯕ ꯋꯥꯍꯪꯗ ꯏꯂꯦꯛꯁꯟ ꯑꯁꯤꯒꯤ ECIꯅ ꯅꯣꯇꯤꯁ ꯊꯣꯛꯀꯗꯕꯅꯤ ꯍꯥꯏꯅ ꯀꯣꯔꯠ ꯑꯁꯤꯅ ꯋꯥꯔꯣꯜ ꯄꯤꯈꯤ꯫ ꯃꯈꯥ ꯇꯥꯅ ꯔꯦꯕꯦꯜ MLA ꯇꯔꯨꯛ ꯑꯁꯤꯗ ꯀꯣꯔꯠꯅ ꯄꯤꯔꯤꯕ ꯋꯥꯌꯦꯜ ꯑꯁꯤꯒꯤ ꯌꯥꯅꯤꯡꯗꯕ ꯂꯩꯔꯒꯗꯤ ꯑꯃꯨꯛ ꯍꯟꯅ ꯋꯥꯀꯠꯂꯛꯄ ꯌꯥꯒꯅꯤ ꯍꯥꯏꯔꯗꯨꯅ ꯂꯥꯛꯂꯤꯕ ꯃꯦ 6ꯇ ꯑꯃꯨꯛ ꯍꯟꯅ ꯋꯥꯐꯝ ꯑꯁꯤ ꯈꯟꯅꯅꯕ ꯃꯇꯝ ꯂꯦꯞꯈ꯭ꯔꯦ꯫ ꯑꯦꯁꯦꯝꯕ꯭ꯂꯤ ꯁꯤꯠ ꯇꯔꯨꯛꯀꯤ ꯅꯣꯃꯤꯅꯦꯁꯟ ꯄꯤꯁꯤꯟꯕ ꯆꯍꯤ ꯑꯁꯤꯒꯤ ꯃꯦ 7ꯇꯒꯤ ꯍꯧꯒꯗꯕꯅꯤ꯫ ꯁꯁꯄꯦꯟꯁꯟ ꯇꯧꯈ꯭ꯔꯕ MLA ꯇꯔꯨꯛ ꯑꯗꯨꯗꯤ ꯁꯨꯙꯤꯔ ꯁꯔꯃꯥ, ꯔꯕꯤ ꯊꯥꯀꯨꯔ, ꯔꯥꯖꯦꯟꯗ꯭ꯔ ꯔꯥꯅꯥ, ꯏꯟꯗ꯭ꯔ ꯂꯈꯟ ꯄꯥꯜ, ꯆꯦꯇꯅꯤꯌꯥ ꯁꯔꯃꯥ ꯑꯃꯗꯤ ꯗꯦꯕꯦꯟꯗ꯭ꯔ ꯀꯨꯃꯥꯔ ꯕꯨꯇꯣꯅꯤ꯫ ꯃꯈꯣꯏ ꯐꯦꯕ꯭ꯔꯨꯋꯥꯔꯤ 29ꯗ ꯀꯪꯒ꯭ꯔꯦꯁ ꯄꯥꯔꯇꯤꯅ ꯆꯂꯥꯏꯕ ꯋꯤꯞ ꯊꯨꯒꯥꯏꯗꯨꯅ BJPꯒꯤ ꯃꯤꯔꯦꯞꯇ ꯚꯣꯠ ꯄꯤꯔꯨꯕꯒꯤꯗꯃꯛ ꯁ꯭ꯄꯤꯀꯔꯅ ꯗꯤꯁꯀ꯭ꯋꯥꯂꯤꯐꯥꯏ ꯇꯧꯈꯤꯕꯅꯤ꯫ ꯑꯅꯤꯁꯨꯕ ꯅꯦꯁꯅꯦꯜ ꯅ꯭ꯌꯨꯁꯇ ꯔꯦꯞꯀꯤ ꯃꯔꯥꯜꯗ ꯑꯁꯥꯝꯒꯤ ꯄꯨꯂꯤꯁ ꯑꯣꯐꯤꯁꯥꯔ ꯐꯥꯒꯠꯈ꯭ꯔꯦ꯫ ꯑꯁꯥꯝ ꯄꯨꯂꯤꯁꯀꯤ DSP ꯑꯃ ꯆꯍꯤ ꯅꯧꯔꯤꯕ ꯗꯣꯃꯦꯁꯇꯤꯛ ꯍꯦꯜꯞ ꯅꯨꯄꯤ ꯑꯃ ꯔꯦꯞ ꯇꯧꯕꯒꯤ ꯃꯔꯤ ꯂꯩꯅꯅ ꯐꯥꯒꯠꯈ꯭ꯔꯦ꯫ ꯐꯥꯔꯕ ꯄꯨꯂꯤꯁ ꯑꯣꯐꯤꯁꯥꯔ ꯑꯗꯨꯒꯤ ꯃꯃꯤꯡ ꯀꯤꯔꯟ ꯅꯥꯊ ꯀꯧꯏ꯫ ꯒꯣꯂꯥꯘꯥꯠ ꯗꯤꯁꯇ꯭ꯔꯤꯛꯀꯤ ꯂꯆꯤꯠ ꯕꯣꯔꯐꯨꯀꯥꯟ ꯄꯨꯂꯤꯁ ꯑꯦꯀꯥꯗꯃꯤꯗ ꯄꯣꯁꯇꯤꯡ ꯂꯩꯕꯅꯤ꯫ ꯃꯍꯥꯛ ꯔꯦꯞ ꯇꯧꯈꯤꯕ ꯅꯨꯄꯤ ꯑꯗꯨꯅ ꯆꯍꯤ 15 ꯈꯛꯇ ꯉꯥꯏꯔꯤ꯫ ꯄꯨꯂꯤꯁ ꯑꯣꯐꯤꯁꯥꯔ ꯑꯁꯤꯒꯤ ꯃꯌꯨꯝꯗ ꯏꯃꯨꯡ ꯃꯅꯨꯡꯒꯤ ꯊꯕꯛ ꯏꯟꯈꯥꯡ ꯃꯇꯦꯡ ꯄꯥꯡꯅꯕ ꯊꯝꯕꯅꯤ꯫ ꯅꯥꯊꯅ ꯅꯨꯄꯤ ꯃꯆꯥ ꯑꯁꯤꯕꯨ ꯍꯟꯖꯤꯟ ꯍꯟꯖꯤꯟ ꯔꯦꯞ ꯇꯧꯕꯒ ꯂꯣꯏꯅꯅ ꯌꯨꯝꯗꯒꯤ ꯆꯠꯊꯣꯛꯍꯟꯗꯅ ꯏꯃꯨꯡ ꯃꯅꯨꯡꯒꯤ ꯃꯤꯑꯣꯏꯒ ꯂꯣꯏꯅꯅ ꯑꯣꯠ ꯅꯩꯕꯒꯤ ꯊꯕꯛꯁꯨ ꯆꯠꯊꯩ ꯍꯥꯏꯅ ꯅꯨꯄꯤ ꯃꯆꯥ ꯑꯁꯤꯒꯤ ꯏꯃꯨꯡ ꯃꯅꯨꯡꯅ ꯗꯦꯔꯒꯥꯎꯟ ꯄꯨꯂꯤꯁ ꯁ꯭ꯇꯦꯁꯟꯗ ꯊꯥꯡꯒꯠꯂꯛꯄ ꯋꯥꯀꯠꯄ ꯐꯣꯡꯗꯣꯔꯛꯂꯤ꯫ ꯋꯥꯀꯠ ꯑꯁꯤ ꯇꯥꯔꯕ ꯃꯇꯨꯡꯗ ꯅꯣꯡꯃꯥꯏꯖꯤꯡ ꯅꯨꯃꯤꯠꯇ DSP ꯑꯁꯤ ꯐꯥꯒꯠꯈꯤꯕꯅꯤ꯫ ꯑꯁꯥꯝꯒꯤ ꯗꯤꯔꯦꯛꯇꯔ ꯖꯦꯅꯔꯦꯜ ꯑꯣꯐ ꯄꯨꯂꯤꯁ ꯒꯅꯦꯟꯗ꯭ꯔ ꯄ꯭ꯔꯇꯥꯞꯅꯆꯤꯡꯕ ꯐꯣꯡꯗꯣꯛꯄꯗ, ꯅꯥꯊ ꯑꯁꯤ ꯃꯍꯥꯛꯀꯤ ꯃꯊꯛꯇ ꯊꯤꯖꯤꯟꯕꯗ ꯔꯦꯞ ꯆꯠꯊꯈ꯭ꯔꯦ ꯍꯥꯏꯕꯒꯤ ꯈꯨꯗꯝ ꯀꯌꯥ ꯐꯪꯕꯗꯒꯤ ꯐꯥꯖꯤꯟꯕꯅꯤ꯫ ꯄꯨꯂꯤꯁ ꯄꯔꯁꯅꯦꯜ ꯃꯔꯛꯇ ꯔꯦꯞꯀꯤ ꯀꯦꯁꯇ ꯆꯦꯟꯅꯕ ꯌꯥꯎꯕꯁꯤꯡ ꯄꯨꯂꯤꯁ ꯗꯤꯄꯥꯔꯠꯃꯦꯟꯠꯅ ꯀꯟꯈꯠꯄ ꯇꯧꯔꯣꯏ ꯍꯥꯏꯔꯤ꯫ ꯅꯍꯥꯔꯣꯜ ꯊꯧꯗꯥꯡ ꯄꯥꯎꯆꯦꯒꯤ ꯏꯟꯇꯔꯅꯦꯁꯅꯦꯜ ꯅ꯭ꯌꯨꯁꯇ, ꯏꯖꯔꯦꯜ ꯂꯥꯟꯃꯤꯅ ꯒꯖꯥꯒꯤ ꯑꯜ ꯁꯤꯐꯥ ꯍꯣꯁꯄꯤꯇꯥꯜꯗ ꯑꯃꯨꯛ ꯍꯟꯅ ꯑꯦꯇꯦꯛ ꯆꯠꯊꯈ꯭ꯔꯦ꯫ ꯏꯖꯔꯦꯜ ꯂꯥꯟꯃꯤꯅ ꯅꯤꯡꯊꯧꯀꯥꯕ ꯅꯨꯃꯤꯠꯇ ꯒꯖꯥꯒꯤ ꯈ꯭ꯋꯥꯏꯗꯒꯤ ꯆꯥꯎꯕ ꯍꯣꯁꯄꯤꯇꯥꯜ ꯑꯜ ꯁꯤꯐꯥꯒꯤ ꯑꯀꯣꯏꯕꯗ ꯑꯣꯄꯔꯦꯁꯟ ꯆꯠꯊꯗꯨꯅ ꯑꯀꯣꯏꯕꯗ ꯂꯩꯕ ꯃꯐꯝ ꯀꯌꯥꯗ ꯅꯣꯡꯊꯛꯇꯒꯤ ꯕꯣꯝ ꯊꯥꯗꯗꯨꯅ ꯆꯥꯎꯅ ꯑꯃꯥꯡ ꯑꯇꯥ ꯊꯣꯛꯍꯟꯈ꯭ꯔꯦ꯫ ꯑꯜ ꯁꯤꯐꯥ ꯍꯣꯁꯄꯤꯇꯥꯜꯒꯤ ꯑꯀꯣꯏꯕꯗ ꯏꯖꯔꯦꯜ ꯂꯥꯟꯃꯤꯅ ꯑꯀꯛꯅꯕ ꯃꯐꯝ ꯈꯪꯗꯣꯛꯂꯒ ꯑꯣꯄꯔꯦꯁꯟ ꯂꯦꯞꯇꯅ ꯆꯠꯊꯔꯤ ꯍꯥꯏꯅ ꯏꯖꯔꯦꯜꯒꯤ ꯂꯥꯟꯃꯤꯒꯤ ꯃꯥꯏꯀꯩꯗꯒꯤ ꯐꯣꯡꯗꯣꯔꯛꯂꯤ꯫ ꯑꯣꯄꯔꯦꯁꯟ ꯑꯁꯤ ꯏꯟꯇꯦꯂꯤꯖꯦꯟꯁꯇ ꯌꯨꯝꯐꯝ ꯑꯣꯏꯔꯒ ꯆꯠꯊꯕꯅꯤ꯫ ꯑꯜ ꯁꯤꯐꯥ ꯍꯣꯁꯄꯤꯇꯥꯜ ꯑꯁꯤꯗ ꯁꯦꯅꯤꯌꯔ ꯍꯃꯥꯁ ꯇꯦꯔꯣꯔꯤꯁꯠꯁꯤꯡꯅ ꯃꯈꯣꯏꯒꯤ ꯂꯣꯠꯐꯝ ꯑꯣꯏꯅ ꯁꯤꯖꯤꯟꯅꯔꯦ ꯍꯥꯏꯕ ꯈꯪꯕꯗꯒꯤ ꯏꯖꯔꯦꯜ ꯂꯥꯟꯃꯤꯅ ꯑꯣꯄꯔꯦꯁꯟ ꯑꯁꯤ ꯆꯠꯊꯕꯅꯤ꯫ ꯂꯥꯟꯃꯤꯒꯤ ꯑꯣꯄꯔꯦꯁꯟ ꯑꯁꯤꯕꯨ ꯎꯍꯧꯕꯁꯤꯡꯅ ꯐꯣꯡꯗꯣꯛꯄꯗ, ꯏꯖꯔꯦꯜ ꯂꯥꯟꯃꯤꯅ ꯍꯣꯁꯄꯤꯇꯥꯜꯒꯤ ꯑꯀꯣꯏꯕꯗ ꯇꯦꯡꯛ ꯊꯧꯖꯤꯟꯗꯨꯅ ꯄꯣꯖꯤꯁꯟ ꯂꯧꯔꯒ ꯂꯩꯕ ꯎꯅꯈꯤ ꯍꯥꯏꯔꯤ꯫ ꯅꯤꯡꯁꯤꯡꯕ ꯌꯥꯕꯗꯤ, ꯏꯖꯔꯦꯜꯒꯤ ꯂꯥꯟꯃꯤꯁꯤꯡꯅ ꯁꯦꯟꯇ꯭ꯔꯦꯜ ꯒꯖꯥ ꯁ꯭ꯇ꯭ꯔꯤꯞꯇ ꯂꯦꯞꯇꯅ ꯑꯣꯄꯔꯦꯁꯟ ꯆꯠꯊꯔꯤ꯫ ꯍꯧꯈꯤꯕ ꯄꯨꯡ 24 ꯑꯁꯤꯗ ꯏꯖꯔꯦꯜꯒꯤ ꯂꯥꯟꯃꯤꯒꯤ ꯁ꯭ꯅꯥꯏꯄꯔ ꯑꯃꯗꯤ ꯑꯦꯌꯔ ꯁ꯭ꯇ꯭ꯔꯥꯏꯛꯇ ꯄꯨꯟꯅ ꯍꯃꯥꯁꯀꯤ ꯇꯦꯔꯣꯔꯤꯁꯠ 18 ꯍꯥꯠꯄ ꯉꯝꯈ꯭ꯔꯦ ꯍꯥꯏꯔꯤ꯫ ꯏꯖꯔꯦꯜ ꯗꯤꯐꯦꯟꯁ ꯐꯣꯔꯁꯅ ꯅꯣꯡꯃꯥꯏꯖꯤꯡ ꯅꯨꯃꯤꯠꯇ ꯂꯥꯎꯊꯣꯛꯈꯤꯕꯗ, ꯏꯖꯔꯦꯜ ꯂꯥꯟꯃꯤꯅ ꯃꯥꯡꯖꯧꯅꯅ ꯒꯖꯥꯗ ꯂꯩꯕ ꯇꯦꯔꯣꯔꯤꯁꯠꯁꯤꯡꯒꯤ ꯑꯣꯄꯔꯦꯇꯤꯡ ꯑꯦꯔꯤꯌꯥ ꯃꯔꯤ ꯃꯁꯛ ꯈꯪꯗꯣꯛꯂꯒ ꯑꯦꯌꯔ ꯁ꯭ꯇ꯭ꯔꯥꯏꯛ ꯆꯠꯊꯈꯤ꯫ ꯃꯁꯤꯒꯤ ꯃꯊꯛꯇ, ꯈꯣꯡꯃꯤ ꯂꯥꯟꯃꯤ ꯀꯥꯡꯕꯨꯅ ꯍꯃꯥꯁꯀꯤ ꯇꯦꯔꯣꯔꯤꯁꯠ ꯑꯍꯨꯝ ꯃꯁꯛ ꯈꯪꯗꯣꯛꯂꯕ ꯃꯇꯨꯡ ꯅꯣꯡꯃꯩꯅ ꯀꯥꯞꯇꯨꯅ ꯍꯥꯠꯈꯤ꯫ ꯏꯖꯔꯦꯜꯒꯤ ꯑꯦꯌꯔꯀ꯭ꯔꯥꯐꯅ ꯍꯃꯥꯁꯀꯤ ꯀꯝꯄꯥꯎꯟꯗ ꯆꯪꯁꯤꯟꯕ ꯃꯇꯝꯗ ꯏꯖꯔꯦꯜ ꯂꯥꯟꯃꯤꯗ ꯑꯦꯇꯦꯛ ꯆꯠꯊꯅꯕ ꯍꯣꯠꯅꯔꯛꯈꯤꯕ ꯍꯃꯥꯁꯀꯤ ꯇꯦꯔꯣꯔꯤꯁꯠꯁꯤꯡ ꯑꯗꯨ ꯍꯥꯠꯄ ꯉꯝꯈꯤꯕꯅꯤ꯫ ꯈꯥꯟ ꯌꯨꯅꯤꯁꯇ ꯏꯖꯔꯦꯜ ꯂꯥꯟꯃꯤꯅ ꯇꯦꯔꯣꯔꯤꯁꯠꯁꯤꯡꯅ ꯃꯣꯇꯣꯔ ꯁꯥꯏꯀꯜ ꯑꯃꯗ ꯂꯥꯟꯃꯤꯒꯤ ꯈꯨꯠꯂꯥꯏꯁꯤꯡ ꯍꯥꯞꯀꯠꯂꯒ ꯆꯠꯅꯕ ꯍꯣꯠꯅꯔꯤꯉꯩꯗ ꯅꯣꯡꯊꯛꯇꯒꯤ ꯑꯦꯇꯦꯛ ꯆꯠꯊꯗꯨꯅ ꯇꯦꯔꯣꯔꯤꯁꯠꯁꯤꯡ ꯑꯗꯨ ꯍꯥꯠꯈꯤ꯫ ꯑꯦꯌꯔ ꯐꯣꯔꯁ ꯑꯃꯁꯨꯡ ꯈꯣꯡꯃꯤ ꯂꯥꯟꯃꯤ ꯄꯨꯜꯂꯒ ꯆꯠꯊꯈꯤꯕ ꯑꯦꯇꯦꯛ ꯑꯃꯗ ꯏꯖꯔꯦꯜ ꯂꯥꯟꯃꯤꯗ ꯑꯦꯟꯇꯤ ꯇꯦꯔꯔ ꯃꯤꯁꯥꯏꯜ ꯀꯥꯞꯁꯤꯟꯕꯗ ꯆꯦꯟꯅꯕ ꯇꯦꯔꯣꯔꯤꯁꯠꯁꯤꯡꯒꯤ ꯃꯐꯝ ꯑꯃ ꯈꯪꯗꯣꯛꯂꯒ ꯑꯦꯇꯦꯛ ꯆꯠꯊꯈꯤ ꯍꯥꯏꯔꯤ꯫ ꯅꯤꯡꯁꯤꯡꯕ ꯌꯥꯕꯗꯤ, ꯍꯧꯈꯤꯕ ꯁꯒꯣꯜꯁꯦꯟ ꯅꯨꯃꯤꯠꯇ ꯒꯖꯥ ꯁꯤꯇꯤꯗ ꯃꯤ ꯀꯨꯡꯅ ꯇꯦꯡꯕꯥꯡꯕꯒꯤ ꯇ꯭ꯔꯛ ꯉꯥꯏꯗꯨꯅ ꯂꯩꯔꯤꯉꯩꯗ ꯏꯖꯔꯦꯜ ꯂꯥꯟꯃꯤꯅ ꯅꯣꯡꯃꯩ ꯀꯥꯞꯁꯤꯟꯕꯗ ꯄꯦꯂꯦꯁꯇꯤꯅꯤꯌꯟ ꯇꯔꯨꯛ ꯁꯤꯔꯒ ꯀꯌꯥ ꯑꯃꯅ ꯑꯁꯣꯛ ꯑꯄꯟ ꯅꯪꯈꯤ ꯍꯥꯏꯅ ꯄꯦꯂꯦꯁꯇꯤꯅꯤꯌꯟ ꯍꯦꯜꯊ ꯃꯤꯅꯤꯁꯇ꯭ꯔꯤꯅ ꯐꯣꯡꯗꯣꯛꯈꯤ꯫ ꯄꯥꯎ ꯑꯁꯤꯅ ꯃꯈꯥ ꯇꯥꯔꯗꯨꯅ ꯄꯦꯂꯦꯁꯇꯤꯅꯤꯌꯟꯁꯤꯡ ꯑꯗꯨ ꯑꯋꯥꯡ ꯊꯪꯕ ꯒꯥꯖꯥ ꯁꯤꯇꯤꯗ ꯇꯦꯡꯕꯥꯡꯒꯤ ꯄꯣꯠꯂꯝ ꯄꯨꯕ ꯒꯥꯔꯤ ꯉꯥꯏꯗꯨꯅ ꯂꯩꯔꯤꯉꯩꯗ ꯏꯖꯔꯦꯜ ꯂꯥꯟꯃꯤꯅ ꯅꯣꯡꯃꯩ ꯀꯥꯞꯁꯤꯜꯂꯛꯈꯤꯕꯅꯤ꯫ ꯒꯥꯖꯥꯒꯤ ꯍꯦꯜꯊ ꯑꯣꯐꯤꯁꯤꯌꯦꯜꯅ ꯐꯣꯡꯗꯣꯛꯄꯗ ꯊꯧꯗꯣꯛ ꯑꯁꯤꯗ ꯃꯤꯑꯣꯏ ꯇꯔꯨꯛ ꯁꯤꯔꯒ ꯀꯌꯥ ꯑꯃꯅ ꯑꯁꯣꯛ ꯑꯄꯟ ꯅꯪꯈꯤ ꯍꯥꯏꯔꯤ꯫ ꯏꯖꯔꯦꯜ ꯂꯥꯟꯃꯤꯒꯤ ꯃꯥꯏꯀꯩꯗꯒꯤ ꯍꯤꯔꯝ ꯑꯁꯤꯗ ꯋꯥꯐꯝ ꯑꯃꯠꯇ ꯐꯣꯡꯗꯣꯔꯛꯄ ꯂꯩꯇ꯭ꯔꯤ꯫ ꯑꯃꯔꯣꯝꯗ ꯃꯃꯥꯡꯗꯁꯨ ꯏꯖꯔꯦꯜꯅ ꯆꯠꯊꯔꯛꯄ ꯑꯦꯇꯦꯛꯇ ꯒꯥꯖꯥꯗ ꯃꯤꯑꯣꯏ 67 ꯁꯤꯈ꯭ꯔꯦ꯫ ꯑꯁꯤꯕ ꯃꯁꯤꯡ ꯑꯁꯤ ꯊꯥꯔꯒ ꯏꯖꯔꯦꯜꯒꯤ ꯃꯈꯨꯠꯇ ꯁꯤꯈꯤꯕ ꯄꯦꯂꯦꯁꯇꯤꯅꯤꯌꯟ 31,112 ꯌꯧꯈ꯭ꯔꯦ꯫ ꯃꯃꯥꯡ ꯆꯍꯤꯒꯤ ꯑꯣꯛꯇꯣꯕꯔ 7ꯇ ꯍꯃꯥꯁꯅ ꯏꯖꯔꯦꯜꯗ ꯂꯥꯟꯗꯥꯗꯨꯅ ꯃꯤꯑꯣꯏ 1,200 ꯔꯣꯝ ꯍꯥꯠꯂꯨꯕ ꯑꯗꯨꯒꯤ ꯃꯇꯨꯡ ꯂꯥꯟ ꯑꯁꯤ ꯆꯠꯊꯔꯛꯈꯤꯕꯅꯤ꯫ ꯃꯔꯛ ꯑꯁꯤꯗ ꯏꯖꯔꯦꯜ ꯂꯥꯟꯃꯤꯅ ꯒꯥꯖꯥꯗ ꯇꯦꯡꯕꯥꯡ ꯉꯥꯏꯗꯨꯅ ꯂꯩꯕ ꯃꯤꯆꯝ ꯍꯥꯠꯈꯤꯕꯗꯨ ꯃꯈꯣꯏꯅ ꯅꯠꯇꯦ, ꯈꯨꯠꯂꯥꯏ ꯄꯥꯏꯕ ꯄꯦꯂꯦꯁꯇꯤꯅꯤꯌꯟ ꯀꯥꯡꯕꯨꯅ ꯃꯁꯥꯒꯤ ꯃꯤꯑꯣꯏ ꯍꯥꯠꯄꯅꯤ ꯍꯥꯏꯅ ꯁꯦꯡꯗꯣꯔꯛꯈ꯭ꯔꯦ꯫ ꯍꯧꯈꯤꯕ ꯊꯥꯡꯖ ꯅꯨꯃꯤꯠꯇ ꯏꯖꯔꯦꯜꯒꯤ ꯐꯥꯏꯇꯔ ꯖꯦꯠꯁꯤꯡꯅ ꯈꯥ ꯊꯪꯕ ꯂꯦꯕꯅꯟꯗ ꯂꯩꯕ ꯍꯦꯖꯕꯨꯂꯥꯒꯤ ꯃꯤꯂꯤꯇꯔꯤ ꯀꯝꯄꯥꯎꯟꯗ ꯕꯣꯝ ꯊꯥꯗꯗꯨꯅ ꯑꯦꯇꯦꯛ ꯆꯠꯊꯈꯤ꯫ ꯏꯖꯔꯦꯜꯅ ꯒꯥꯖꯥꯗꯒꯤ ꯍꯃꯥꯁ ꯃꯄꯨꯡ ꯐꯥꯅ ꯂꯣꯏꯁꯤꯟꯗ꯭ꯔꯤ ꯐꯥꯎꯕ ꯑꯣꯄꯔꯦꯁꯟ ꯂꯦꯞꯂꯣꯏ ꯍꯥꯏꯅ ꯂꯥꯎꯊꯣꯛꯈ꯭ꯔꯕꯅꯤ꯫ ꯃꯇꯥꯡ ꯑꯁꯤꯗ ꯅꯍꯥꯔꯣꯜ ꯊꯧꯗꯥꯡ ꯄꯥꯎꯆꯦꯒꯤ ꯄꯥꯎꯁꯤꯡ ꯄꯥꯊꯣꯛꯆꯕ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ꯫